ꯀꯥꯖꯥꯎ ꯈꯨꯟꯗꯁꯨ ꯑꯈꯥꯛ ꯑꯔꯥꯎ ꯑꯁꯤ ꯁꯔꯨꯛ ꯊꯨꯡꯂꯔꯦ꯫ ꯅꯣꯡꯂꯩ ꯅꯨꯡꯁꯤꯠ ꯍꯧꯔꯛꯄ ꯃꯇꯥꯡꯗꯨꯅꯤ꯫ ꯃꯦꯂꯩ, ꯃꯆꯥ ꯑꯄꯤꯛꯄ ꯆꯍꯤ 5-6 ꯁꯨꯕꯗ ꯉꯥꯏꯔꯤꯕ ꯑꯗꯨ ꯀꯣꯜꯂꯒ ꯇꯨꯝꯂꯤ꯫ ꯑꯗꯨꯕꯨ ꯁꯞꯇ꯭ꯔꯗꯨꯅ ꯃꯤꯀꯞ ꯊꯣꯔꯛꯂꯦ꯫ ꯃꯤꯀꯞ ꯊꯣꯔꯛꯄꯒ ꯂꯥꯎꯕ ꯃꯈꯣꯜ ꯇꯥꯔꯛꯏ꯫ ꯀꯤꯕꯅ ꯃꯤꯠ ꯆꯦꯠꯅ ꯎꯏꯁꯤꯜꯂꯤ꯫ ꯉꯥꯏꯍꯥꯛ ꯂꯩꯔꯒꯗꯤ ꯈꯪꯕ ꯉꯝꯂꯦ, ꯇꯥꯔꯤꯕ ꯑꯀꯤꯕ ꯃꯈꯣꯜ ꯑꯗꯨ ꯊꯣꯡꯅꯥꯎ ꯂꯣꯟꯁꯤꯟꯕꯒꯤ ꯃꯈꯣꯜꯅꯤ꯫ ꯑꯗꯨꯅ ꯂꯣꯟꯁꯤꯟꯒꯦ ꯈꯟ ꯇꯞꯅ ꯐꯃꯨꯡꯗꯒꯤ ꯃꯈꯣꯡ ꯊꯥꯡꯊꯔꯛꯏ꯫ ꯁ꯭ꯋꯥꯏ ꯂꯥꯎꯕꯤ ꯃꯁꯥꯗꯨ ꯀꯥꯡꯈ ꯃꯈꯥꯗ ꯃꯤ ꯂꯩꯕꯗꯧꯅ ꯐꯥꯎꯏ꯫ ꯑꯗꯨꯕꯨ ꯂꯩꯋꯥ ꯑꯃ ꯁꯣꯟ ꯃꯃꯥꯏꯗꯨ ꯅꯥꯟꯊꯩ꯫ ꯀꯤꯅ ꯀꯤꯅ ꯇꯨꯐꯛ ꯇꯨꯐꯥꯏ ꯆꯟꯅ ꯒꯝ ꯒꯝ ꯐꯨꯗꯣꯛ ꯐꯨꯁꯤꯟ ꯇꯧꯔꯤꯕ ꯊꯣꯡꯅꯥꯎ ꯑꯗꯨ ꯇꯝꯅ ꯆꯪꯁꯤꯜꯂꯤ꯫ ꯊꯣꯡꯗꯨ ꯈꯨꯠꯅ ꯄꯥꯏꯒꯦ ꯍꯦꯛ ꯇꯧꯕꯒ ꯅꯣꯡ ꯀꯟꯅ ꯈꯥꯛꯂꯛꯏ꯫ ꯃꯤꯠ ꯀꯨꯞꯄ ꯅꯪꯗꯕ ꯃꯉꯥꯜ ꯑꯗꯨꯗ ꯎꯍꯧꯔꯦ꯫ ꯂꯩꯀꯨꯠ ꯂꯩꯔꯥꯏꯒꯤ ꯁꯔꯣꯏꯁꯤꯡꯅ ꯃꯅꯤꯡ ꯇꯧꯅ ꯃꯈꯣꯏꯒꯤ ꯏꯪꯈꯣꯜ ꯆꯥꯏꯒꯣꯏꯅꯨꯡ ꯑꯗꯨꯗ ꯁꯥꯟꯅꯔꯤꯕꯗꯨ꯫ ꯃꯦꯂꯩ ꯊꯣꯡꯅꯥꯎꯒ ꯂꯣꯟꯁꯤꯜꯂꯝꯗꯕ ꯃꯈꯩ ꯄꯥꯏꯈꯩ ꯆꯦꯟꯁꯤꯜꯂꯛꯏ ꯐꯃꯨꯡꯗ, ꯑꯗꯨꯒ ꯀꯥꯡꯈꯜ ꯃꯅꯨꯡꯗ ꯌꯥ ꯀ꯭ꯔꯛ ꯀ꯭ꯔꯛ ꯆꯤꯛꯅ ꯊꯛ ꯊꯛ ꯅꯤꯛꯏ꯫ ꯃꯇꯧ ꯑꯃꯅꯤ ꯁꯤꯗꯤ꯫ ꯁꯤꯔꯝꯒꯅꯤꯗ꯫ ꯑꯀꯟꯕ ꯂꯩꯋꯥ ꯑꯃꯠꯇꯁꯨ ꯁꯣꯟꯕ ꯌꯥꯗꯕ ꯃꯇꯝꯁꯤꯗ꯫ ꯏꯆꯥ ꯑꯄꯤꯛꯄꯁꯤꯒ ꯃꯄꯥꯗꯨꯁꯨ ꯍꯜꯂꯛꯇꯦ ꯑꯍꯤꯡ ꯑꯊꯦꯡꯕꯁꯤ ꯐꯥꯎꯕ꯫ ꯂꯥꯏ ꯇꯤꯟ ꯁꯝꯅꯔꯨꯕꯁꯦ ꯀꯤꯅꯤꯡꯉꯥꯏꯅꯤ ꯑꯋꯣꯏꯕ꯫ ꯑꯁꯨꯛ ꯐꯠꯇꯕꯁꯤꯡꯁꯤꯅ ꯑꯣꯝꯁꯤꯜꯂꯛꯂꯤꯁꯤꯕꯨ ꯑꯩꯕꯨ꯫ ꯅꯥꯀꯜ ꯑꯃꯗꯅꯤ ꯈꯨꯠ ꯌꯦꯠ ꯑꯃꯗꯤ ꯈꯣꯡ ꯑꯣꯏ ꯁꯣꯏꯕ, ꯆꯠꯄ ꯄꯥꯛꯅ ꯉꯝꯗꯕ ꯅꯨꯄꯥ ꯑꯃꯒ ꯃꯥꯒꯤ ꯅꯨꯄꯤꯒ ꯂꯣꯟꯅ ꯃꯈꯣꯏꯒꯤ ꯌꯨꯝꯒꯤ ꯂꯥꯏꯒꯤ ꯀꯥꯗꯨꯗ ꯑꯍꯤꯡ ꯅꯣꯡꯌꯥꯏ ꯑꯗꯨꯗ ꯂꯣꯟꯅ ꯆꯪꯂꯛꯏ꯫ ꯂꯥꯏ ꯀꯥ ꯑꯣꯏꯖꯔꯕꯁꯨ ꯑꯅꯤꯗꯨ ꯀꯤꯅ ꯀꯤꯅ ꯁ꯭ꯋꯥꯏ ꯁ꯭ꯋꯥꯏ ꯂꯥꯎꯕ ꯄꯣꯛꯅ ꯆꯪꯂꯤ꯫ ꯃꯤꯠꯁꯤꯡꯗꯨ ꯀꯣꯔꯣ ꯀꯣꯔꯣ ꯑꯣꯠꯇꯨꯅ ꯀꯥꯗꯨ ꯁꯤꯟꯕ ꯊꯨꯡꯅ ꯌꯦꯡꯉꯤ꯫ ꯂꯩꯔꯤꯕ ꯂꯥꯏꯒꯤ ꯑꯣꯏꯕ ꯄꯣꯠꯂꯝ ꯀꯌꯥ ꯑꯗꯨ ꯎꯕꯗ ꯍꯦꯜꯂꯤ ꯑꯃꯨꯛꯀꯁꯨ ꯃꯤꯄꯥꯏꯕ ꯄꯣꯛꯄ꯫ ꯀꯥꯆꯤꯟ ꯀꯣꯌꯥꯗ ꯃꯤ ꯂꯩꯕꯗꯧꯅ ꯑꯗꯨꯃꯛ ꯇꯧꯏ꯫ ꯐꯅ ꯀꯤꯔꯕꯁꯨ ꯀꯤꯅ ꯊꯥꯔꯤꯕ ꯈꯣꯡꯅ ꯈꯨꯠꯅ ꯁꯣꯛꯍꯩꯗꯕ ꯑꯍꯜꯒꯤ ꯐꯝꯖꯥꯎꯗꯨ ꯑꯣꯠꯇꯨꯅ ꯀꯔꯤꯒꯨꯝꯕ ꯑꯃ ꯀꯣꯏꯊꯤ ꯊꯤꯕꯗ ꯃꯣꯝꯄꯥꯛ ꯑꯗꯨ ꯍꯥꯏꯒꯠꯄꯗ ꯊꯦꯡꯅꯔꯦ ꯎꯄꯨꯒꯤ ꯁꯣ ꯆꯕꯨꯟ ꯑꯃ꯫ ꯁꯣ ꯆꯕꯨꯟ ꯑꯗꯨ ꯅꯨꯄꯥꯗꯨꯅ ꯃꯥꯒꯤ ꯅꯨꯄꯤꯗ ꯏꯪꯒꯤꯠ ꯇꯧꯗꯨꯅ ꯄꯥꯏꯍꯜꯂꯒ ꯂꯥꯏ ꯀꯥ ꯂꯩꯔꯤꯕ ꯌꯦꯡꯕꯗ ꯑꯀꯤꯕ ꯄꯣꯛꯄ ꯎꯄꯨ ꯍꯅꯨꯕ ꯑꯗꯨꯕꯨ ꯍꯥꯡꯗꯣꯛꯅꯕ ꯏꯪꯒꯤꯠ ꯇꯧꯏ꯫ ꯅꯨꯄꯥ, ꯊꯣꯛꯑꯁꯤꯕ, ꯑꯩ ꯌꯥꯝ ꯀꯤꯔꯦ꯫ ꯑꯩ ꯌꯥꯎꯔꯤꯁꯤꯗꯤ, ꯀꯔꯤꯒꯤ ꯀꯤꯔꯤꯕꯅꯣ? ꯍꯥꯡꯉꯨ꯫ ꯅꯨꯄꯤꯗꯨ ꯈꯨꯠ ꯅꯤꯛꯄꯅ ꯁꯣ ꯄꯥꯛꯅ ꯍꯥꯡꯕ ꯉꯝꯗꯦ꯫ ꯎꯆꯤꯟ ꯅꯥꯆꯤꯟꯅ ꯁꯣꯗꯨ ꯍꯥꯡꯂꯦ꯫ ꯑꯗꯨꯒ ꯎꯄꯨꯗꯨꯁꯨ ꯑꯣꯠꯄ ꯌꯥꯕ ꯑꯣꯠꯈꯥꯏꯔꯒ ꯀꯣꯟꯅꯊꯪꯗ ꯊꯦꯡꯅꯔꯦ ꯑꯉꯥꯡꯕ ꯐꯤꯌꯣꯝꯅ ꯌꯣꯝꯂꯤꯕ ꯃꯊꯨꯞ ꯃꯆꯥꯗꯨ꯫ ꯃꯇꯩ ꯃꯅꯥꯎ ꯑꯅꯤꯗꯨ ꯃꯄꯤ ꯏꯔꯥ ꯆꯦꯟꯅ ꯍꯥꯏꯔꯞ ꯌꯦꯡꯅꯩ꯫ ꯑꯗꯨꯒ ꯅꯨꯄꯥꯗꯨꯒꯤ ꯈꯨꯠ ꯑꯣꯏꯅ ꯃꯊꯨꯞ ꯑꯗꯨ ꯄꯥꯏꯔꯒ ꯂꯩꯊꯣꯔꯛꯏ꯫ "ꯏꯃꯥ!" ꯈꯪꯄ꯭ꯔꯦꯛ ꯈꯪꯉꯤ꯫ ꯈꯨꯠꯇ ꯄꯥꯏꯔꯤꯕ ꯃꯊꯨꯞ ꯑꯗꯨ ꯂꯩꯃꯥꯏꯗ ꯊꯥꯗꯩ꯫ ꯅꯨꯄꯤꯗꯨꯅ ꯁꯠ ꯂꯧꯈꯠꯂꯤ꯫ ꯍꯅꯨꯕ ꯑꯃ ꯃꯃꯤ ꯁꯥꯃꯤ ꯃꯁꯦꯟ ꯃꯔꯥꯡ ꯇꯧꯅ ꯂꯦꯞꯇꯨꯅ ꯂꯩꯔꯝꯃꯤ ꯃꯈꯣꯏ ꯑꯅꯤꯒꯤ ꯃꯥꯡꯗꯨꯗ꯫ ꯅꯨꯄꯥꯗꯨꯅ, "ꯍꯦ, ꯅꯍꯥꯛ ꯀꯅꯥꯅꯣ? ꯑꯩꯈꯣꯏꯕꯨ ꯑꯌꯦꯠꯄ ꯄꯤꯅꯕ ꯍꯣꯠꯅꯔꯤꯕꯗꯨ ꯆꯠꯊꯣꯛ꯫ ꯑꯩꯁꯤ ꯀꯅꯥꯅꯣ ꯈꯪꯕ꯭ꯔꯥ? ꯍꯥ?" ꯑꯁꯤ ꯍꯥꯏꯔꯒ ꯑꯈꯪꯕ ꯂꯩꯋꯥ ꯑꯃ ꯁꯣꯟꯕ ꯍꯧꯔꯛꯏ꯫ ꯑꯗꯨꯗꯒꯤ ꯍꯅꯨꯕꯗꯨ ꯑꯅꯤꯗꯨꯒꯤ ꯅꯥꯛꯇꯒꯤ ꯂꯥꯞꯊꯣꯛꯇꯨꯅ ꯀꯥꯆꯤꯟ ꯑꯃꯗꯒꯤ ꯌꯥꯝꯅ ꯁꯥꯎꯅ ꯑꯅꯤꯗꯨꯕꯨ ꯌꯦꯡꯂꯒ ꯂꯩꯍꯧꯏ꯫ ꯑꯅꯤ ꯑꯗꯨꯁꯨ ꯍꯨꯃꯥꯡ ꯀꯥꯕ ꯃꯈꯩ ꯂꯥꯏ ꯀꯥ ꯑꯗꯨꯗꯒꯤ ꯆꯦꯟꯊꯣꯔꯛꯂꯒ ꯃꯈꯣꯏ ꯀꯥ ꯑꯗꯨꯗ ꯂꯥꯛꯂꯦ꯫ ꯋꯥ ꯑꯃꯠꯇꯁꯨ ꯍꯥꯏꯅꯗꯦ꯫ ꯅꯨꯄꯤꯗꯨꯅ ꯇꯨꯝꯂꯤꯕ ꯆꯍꯤ 5-6 ꯁꯨꯔꯕ ꯃꯆꯥꯅꯨꯄꯥꯗꯨ ꯃꯅꯝꯗ ꯆꯤꯡꯈꯠꯇꯨꯅ ꯄꯣꯠꯁꯤꯜꯂꯤ꯫ ꯑꯉꯥꯡ ꯑꯗꯨꯗꯤ ꯀꯔꯤꯁꯨ ꯈꯪꯖꯕ ꯅꯠꯇꯦ ꯇꯧꯔꯤꯕꯁꯤꯡ ꯑꯗꯨ꯫ ꯃꯆꯥꯅꯨꯄꯤ ꯆꯍꯤ 8-9 ꯁꯨꯔꯕ ꯑꯗꯨꯗꯤ ꯃꯄꯥꯅ ꯍꯧꯗꯣꯛꯏ꯫ "ꯕꯦꯝꯃ, ꯏꯕꯦꯝꯃ, ꯍꯧꯒꯠꯂꯨꯁꯦ꯫ ꯃꯤꯠ ꯁꯤꯡꯉꯨ, ꯏꯄꯥ ꯋꯥ ꯍꯥꯏꯒꯦ꯫ ꯇꯥꯕ꯭ꯔꯣ, ꯏꯆꯥ ꯊꯣꯏꯕꯤ?" ꯑꯉꯥꯡ ꯑꯗꯨꯁꯨ ꯃꯃꯤꯠ ꯅꯣꯏꯗꯨꯅ, "ꯀꯩ ꯍꯥꯏꯒꯦ ꯕꯕꯥ?" ꯑꯁꯤ ꯍꯥꯏꯗꯨꯅ ꯍꯧꯒꯠꯂꯛꯏ꯫ ꯃꯆꯥꯅ ꯃꯤꯠ ꯍꯦꯛ ꯁꯤꯡꯕꯒ ꯅꯨꯄꯥꯗꯨꯅ ꯃꯥꯒꯤ ꯅꯨꯄꯤꯗ ꯍꯥꯏꯔꯛꯏ, "ꯅꯨꯄꯤ, ꯁꯦ, ꯄꯥꯏꯁꯤꯜꯂꯨ꯫ ꯐꯤꯊꯨꯞ ꯃꯆꯥꯗꯨꯒ ꯁꯦꯜ ꯈꯔꯒꯅꯤ꯫" ꯅꯨꯄꯤꯗꯨꯁꯨ ꯄꯥꯏꯔꯣꯏ ꯍꯥꯏꯅ ꯅꯤꯡꯉꯥꯏ ꯇꯧꯗꯦ꯫ ꯃꯄꯨꯔꯣꯏꯕꯕꯨ ꯈꯣꯡ ꯁꯣꯛꯅ ꯈꯨꯔꯨꯝꯃꯤ, ꯑꯗꯨꯒ ꯃꯄꯤ ꯏꯔꯥ ꯆꯦꯜꯂꯤ꯫ ꯅꯨꯄꯥ ꯑꯗꯨꯁꯨ ꯃꯤꯠ ꯑꯅꯤꯃꯛ ꯄꯤꯅ ꯊꯨꯝꯍꯠꯂꯤ꯫ ꯈꯨꯠ ꯑꯣꯏꯗꯨꯅ ꯃꯥꯒꯤ ꯅꯨꯄꯤꯒꯤ ꯀꯣꯛꯇ ꯅꯥꯟꯊꯕꯤ꯫ ꯑꯗꯨꯕꯨ ꯃꯈꯣꯏ ꯑꯅꯤ ꯑꯃꯅ ꯑꯃꯒꯤ ꯄꯤꯔꯥꯡꯗꯨ ꯁꯠ ꯁꯠ ꯇꯩꯊꯣꯛꯅꯩ꯫ ꯑꯗꯨꯒ ꯊꯣꯡ ꯇꯝꯅ ꯆꯠꯂꯒ, "ꯅꯨꯄꯤ, ꯅꯪ ꯆꯠꯂꯨ ꯂꯥꯎ꯫" ꯅꯨꯄꯤꯗꯨꯁꯨ ꯃꯆꯥ ꯑꯅꯤꯗꯨ ꯈꯨꯠ ꯁꯝꯂꯒ ꯐꯤꯊꯨꯞ ꯑꯗꯨꯁꯨ ꯆꯦꯠꯅ ꯄꯥꯏ꯫ ꯃꯄꯨꯔꯣꯏꯕꯕꯨ ꯍꯟꯅ ꯌꯦꯡꯂꯝꯗꯅ ꯁꯨꯃꯥꯡꯗ ꯀꯨꯝꯊꯈ꯭ꯔꯦ꯫ ꯅꯨꯄꯥꯗꯨꯁꯨ ꯆꯠꯈ꯭ꯔꯤꯕ ꯃꯇꯨ ꯃꯆꯥꯗꯨꯕꯨ ꯍꯟꯅ ꯌꯦꯡꯂꯝꯗꯅ ꯊꯣꯡ ꯂꯣꯟꯁꯤꯟꯈꯤ꯫ ꯑꯗꯨꯝꯅ ꯃꯥꯅ ꯊꯣꯡ ꯍꯦꯛ ꯂꯣꯟꯁꯤꯟꯈꯤꯕꯒ ꯏꯪꯈꯣꯜ ꯑꯗꯨ ꯂꯥꯟꯊꯣꯛꯇꯨꯅ ꯆꯠꯄ ꯉꯝꯗꯅꯕ ꯃꯥꯏꯀꯩ ꯈꯨꯗꯤꯡꯗꯒꯤ ꯑꯀꯤꯕ ꯄꯤꯔꯛꯏ꯫ ꯈꯣꯡ ꯊꯥꯡꯕ ꯊꯣꯛꯍꯟꯗꯦ꯫ ꯁꯖꯤꯕꯨ ꯍꯥꯏꯕꯁꯤꯗꯕꯨ ꯃꯅꯥ ꯃꯁꯤꯡ ꯍꯧꯕ ꯊꯥꯕ ꯃꯇꯝ ꯅꯠꯇꯦ꯫ ꯀꯣꯕꯤ, ꯍꯪꯒꯥꯝ, ꯍꯋꯥꯏ ꯊꯔꯥꯛ, ꯑꯂꯨꯅꯆꯤꯡꯕ ꯂꯣꯛꯅꯈꯤꯕꯒꯤ ꯀꯔꯤꯁꯨ ꯍꯧꯕ ꯅꯠꯇꯦ, ꯏꯀꯣꯛ ꯀꯣꯛꯏ꯫ ꯑꯗꯨꯅ ꯑꯍꯥꯡꯕ ꯃꯐꯝꯗꯨꯗ ꯇꯁꯦꯡ ꯇꯁꯦꯡꯅ ꯃꯔꯦꯡ ꯃꯔꯦꯡ ꯆꯠꯅ ꯃꯃꯤ ꯁꯥꯃꯤ ꯃꯌꯥꯝ ꯊꯣꯔꯛꯂꯤꯕꯗꯨ ꯎꯕꯗ ꯑꯉꯥꯡ ꯑꯣꯏꯕꯅꯤꯅ ꯅꯨꯄꯤ ꯃꯆꯥ ꯑꯗꯨꯗꯤ ꯀꯤꯃꯟꯕꯅ ꯇꯨꯁꯤꯜꯂꯤ꯫ ꯏꯃꯥ! ꯏꯕꯦꯝꯃ, ꯍꯧꯒꯠꯂꯣ! ꯏꯃꯥ, ꯑꯩ ꯍꯧꯒꯠꯄ ꯉꯝꯗ꯭ꯔꯦ꯫ ꯍꯥ?" ꯃꯆꯥꯕꯨ ꯆꯤꯡꯈꯠꯀꯦ ꯍꯣꯠꯅꯔꯕꯁꯨ ꯉꯝꯗ꯭ꯔꯦ꯫ ꯑꯁꯨꯝ ꯇꯧꯔꯤꯉꯩ ꯃꯈꯣꯏꯒꯤ ꯅꯥꯛꯇ ꯉꯁꯥꯏ ꯏꯃꯨꯡꯗ ꯂꯩꯍꯧꯕ ꯍꯅꯨꯕ ꯑꯗꯨ ꯑꯃꯨꯛ ꯐꯟ ꯆꯣꯡꯊꯣꯔꯛꯇꯨꯅ ꯊꯣꯔꯛꯂꯦ꯫ ꯑꯉꯥꯡꯗꯨꯗꯤ ꯀꯤꯕꯅꯤꯅ ꯃꯃꯥꯗ ꯀꯣꯟꯁꯤꯟꯈ꯭ꯔꯦ꯫ ꯑꯗꯨꯕꯨ ꯃꯃꯥ ꯑꯗꯨꯗꯤ ꯍꯅꯨꯕꯗꯨꯗ ꯃꯆꯥ ꯁꯣꯛꯄ ꯌꯥꯔꯣꯏ ꯃꯇꯥꯒꯨꯝ ꯆꯦꯠꯅ ꯀꯣꯟꯁꯤꯜꯂꯒ ꯌꯦꯡꯂꯤ꯫ ꯍꯅꯨꯕ ꯑꯗꯨꯁꯨ ꯀꯂꯛ ꯄꯦꯟꯂꯤ ꯃꯇꯥꯒꯨꯝ ꯅꯣꯛꯃꯤ ꯅꯣꯛꯃꯤ ꯂꯦꯞꯂꯝꯕꯗꯒꯤ ꯃꯉꯛꯇꯨ ꯄꯩꯊꯔꯞ ꯇꯧꯔꯛꯏ꯫ ꯃꯈ꯭ꯋꯥꯡꯗꯨ ꯀꯣꯜꯂꯞ, ꯈꯨꯗꯨ ꯊꯛ ꯊꯛ ꯅꯤꯛ, ꯂꯩꯃꯥꯏꯗꯒꯤ ꯈꯣꯡꯄꯥꯛꯇꯨ ꯁꯦꯠ ꯁꯦꯠꯇꯨꯅ ꯊꯥꯡꯕ ꯍꯧꯔꯛꯄꯗ ꯃꯃꯥ ꯃꯆꯥ ꯑꯗꯨꯗꯤ ꯀꯤꯕ ꯑꯁꯨꯝ ꯑꯁꯨꯝ ꯍꯦꯟꯒꯠꯂꯛꯏ꯫ ꯃꯆꯥ ꯑꯗꯨꯗꯤ ꯏꯃꯥ ꯏꯃꯥꯗꯒꯤ ꯍꯦꯟꯗꯅ ꯀꯞꯂꯒ ꯂꯩꯔꯤ꯫ ꯃꯃꯥ ꯑꯗꯨꯗꯤ ꯍꯥꯀꯟ ꯆꯥꯎꯕꯤ ꯁꯟꯕꯤꯒꯨꯝ ꯄꯥꯝꯕꯩ ꯂꯩꯇ ꯀꯤꯅ ꯀꯤꯅ ꯂꯩ ꯂꯩꯗꯨꯅ ꯌꯦꯡꯉꯤ꯫ ꯃꯊꯥꯗ ꯀꯣꯜꯂꯤꯕ ꯃꯆꯥ ꯑꯗꯨꯕꯨ ꯃꯐꯝ ꯈꯨꯗꯤꯡ ꯅꯥꯜꯂꯒ ꯈꯥꯡꯂꯤ꯫ ꯑꯀꯤꯕ ꯁꯛꯂꯣꯟ ꯄꯨꯔꯤꯕ ꯑꯍꯜ ꯑꯗꯨꯕꯨ ꯃꯃꯤꯠ ꯃꯅꯥ ꯆꯣꯡꯊꯣꯛꯇꯨꯅ ꯃꯃꯥ ꯃꯆꯥ ꯑꯍꯨꯝꯗꯨꯒꯤ ꯃꯅꯥꯛꯇ ꯌꯧꯔꯛꯄꯒ ꯀꯥ ꯍꯦꯟꯅ ꯑꯀꯤꯕ ꯄꯤꯅꯕ ꯊꯧꯔꯥꯡ ꯇꯧꯔꯛꯄꯗ ꯈꯪꯍꯧꯗꯅ ꯃꯨꯠꯁꯤ ꯃꯨꯠꯁꯤ ꯃꯥꯡꯈꯤ꯫ ꯑꯍꯜ ꯑꯗꯨꯅ ꯍꯦꯛ ꯃꯥꯡꯈꯤꯕꯗꯒꯤ ꯑꯀꯣꯏꯕꯗ ꯑꯀꯤꯕ ꯄꯤꯔꯝꯕꯁꯤꯡ ꯑꯗꯨꯁꯨ ꯈꯪꯐ ꯐꯔꯛꯈꯤ꯫ ꯃꯗꯨꯗꯒꯤ ꯅꯨꯄꯤ ꯑꯗꯨꯅ ꯃꯊꯥꯗ ꯀꯣꯜꯂꯤꯕ ꯃꯆꯥ ꯑꯗꯨꯕꯨ ꯆꯤꯡꯈꯠꯇꯨꯅ ꯈꯨꯠ ꯌꯦꯠꯅ ꯁꯥꯌꯦꯡꯗ ꯄꯥꯏꯕꯣꯏ ꯆꯤꯡꯕꯣꯏ ꯇꯧꯗꯨꯅ ꯇꯍꯥ ꯇꯍꯥ ꯈꯨꯠ ꯑꯣꯏꯅ ꯐꯤꯊꯨꯞ ꯑꯗꯨꯕꯨ ꯀꯣꯜꯂꯒ ꯇꯨꯡꯗ ꯄꯣꯔꯤꯕ ꯑꯉꯥꯡ ꯑꯗꯨꯕꯨꯁꯨ ꯍꯟꯅ ꯌꯦꯡꯖꯩ꯫ ꯑꯗꯨꯒ ꯊꯣꯡꯒꯥꯜ ꯋꯥꯡꯃ ꯂꯥꯟꯈ꯭ꯔꯦ꯫ ꯍꯦꯛ ꯂꯥꯟꯊꯣꯛꯄꯒ ꯑꯃꯝꯕ ꯃꯔꯛꯇꯒꯤ ꯃꯩꯉꯥꯜ ꯎꯔꯤꯕ ꯌꯨꯝ ꯑꯗꯨꯕꯨ ꯃꯤꯠꯂꯨ ꯄꯤꯔꯥꯡ ꯏꯍꯧꯅ ꯉꯥꯏꯍꯥꯛ ꯂꯦꯞꯂꯒ ꯌꯦꯡꯂꯝꯃꯤ꯫ ꯃꯄꯨꯔꯣꯏꯕꯕꯨ ꯅꯤꯡꯁꯤꯡ ꯅꯤꯡꯁꯤꯡꯅ ꯆꯤꯡꯅ ꯆꯤꯡꯅ ꯌꯦꯡꯗꯨꯅ ꯃꯊ꯭ꯋꯥꯏ ꯍꯤꯡꯅꯕ ꯂꯝꯕꯦꯜ ꯑꯆꯧꯕꯗ ꯆꯠꯄꯒꯤ ꯃꯍꯨꯠꯇ ꯂꯧꯕꯨꯛ ꯂꯝꯍꯥꯡ ꯐꯥꯎꯗꯨꯅ ꯃꯆꯥ ꯑꯅꯤꯕꯨꯁꯨ ꯄꯨꯗꯨꯅ ꯆꯦꯟꯈꯤ꯫ ꯃꯈꯣꯏꯅ ꯆꯦꯟꯈꯤꯕ ꯉꯥꯏꯍꯥꯛ ꯀꯥꯟꯅꯔꯒ ꯈꯨꯜ ꯑꯁꯤꯗꯁꯨ ꯅꯣꯡꯂꯩ ꯅꯨꯡꯁꯤꯠꯇꯨ ꯌꯧꯔꯛꯈꯤꯕꯅꯤ꯫ ꯌꯨꯝ ꯃꯅꯨꯡꯗ ꯂꯩꯍꯧꯔꯤꯕ ꯅꯨꯄꯥ ꯑꯗꯨꯗꯤ ꯐꯃꯥꯡꯗ ꯐꯝꯂꯒ ꯑꯈꯥꯛ ꯑꯔꯥꯎꯒꯤ ꯃꯈꯣꯜ ꯑꯃꯗꯤ ꯑꯇꯩ ꯁꯞꯇ꯭ꯔꯁꯤꯡꯗꯨ ꯀꯔꯤ ꯑꯃꯠꯇ ꯅꯥꯆꯨꯡ ꯂꯨꯞꯄ ꯇꯧꯗꯅ ꯂꯥꯏꯔꯤꯛꯇꯨ ꯈꯨꯠ ꯑꯣꯏꯅ ꯄꯥꯏ, ꯃꯁꯥ ꯊꯛ ꯊꯛ ꯅꯤꯛꯄ ꯃꯈꯩ ꯍꯨꯃꯥꯡ ꯑꯅꯞꯄꯤ ꯀꯥꯡꯅ ꯃꯨꯔꯨꯝ ꯃꯨꯔꯨꯝ ꯁꯣꯜꯂꯒ ꯄꯥꯔꯤ꯫ ꯑꯁꯨꯝꯅ ꯁꯣꯜꯂꯤꯉꯩ ꯍꯅꯨꯕ ꯑꯗꯨ ꯈꯨꯗꯛꯇ ꯅꯨꯄꯥ ꯑꯁꯤꯒꯤ ꯃꯥꯡꯗ ꯆꯣꯡꯊꯣꯔꯛꯂꯦ꯫ ꯁꯥꯎꯅ ꯅꯨꯄꯥ ꯑꯁꯤꯕꯨ ꯃꯤꯠ ꯈꯥꯅ ꯆꯥꯒꯗꯧꯕ ꯃꯈꯩ ꯌꯦꯡꯂꯒ ꯂꯩꯔꯤ꯫ ꯊꯣꯡ ꯊꯣꯡꯅꯥꯎꯅꯆꯤꯡꯕꯁꯨ ꯁꯞꯇ꯭ꯔ ꯑꯃꯗ ꯊꯤꯟꯕ ꯍꯧꯔꯛꯏ꯫ ꯌꯨꯝꯊꯛꯇꯁꯨ ꯃꯤꯑꯣꯏꯕꯅ ꯖꯤꯡꯒ ꯃꯊꯛꯇ ꯅꯦꯠꯊꯔꯛꯄꯒꯤ ꯃꯈꯣꯜꯒ ꯂꯣꯏꯅꯅ ꯈꯣꯡꯂꯝ ꯃꯊꯪ ꯃꯊꯪ ꯀꯨꯠꯊꯕ ꯍꯧꯔꯛꯏ꯫ ꯑꯗꯨꯕꯨ ꯐꯅ ꯀꯨꯏꯅ ꯑꯀꯤꯕ ꯑꯗꯨ ꯈꯥꯡꯂꯒ ꯂꯩꯔꯝꯕꯅꯤ꯫ ꯂꯥꯏꯔꯤꯛ ꯑꯗꯨ ꯄꯥꯔꯝꯕꯗꯒꯤ ꯋꯥꯔꯛꯇꯨꯅ ꯈꯨꯠꯇꯒꯤ ꯂꯥꯏꯔꯤꯛ ꯑꯗꯨ ꯂꯩꯃꯥꯏꯗ ꯄꯣꯞ ꯊꯥꯗꯩ꯫ ꯂꯥꯏꯔꯤꯛ ꯑꯗꯨꯅ ꯈꯨꯠꯇꯒꯤ ꯍꯦꯛ ꯇꯥꯈꯤꯕꯒ ꯅꯨꯄꯥ ꯑꯗꯨꯒꯤ ꯃꯥꯡꯗ ꯐꯝꯂꯝꯕ ꯍꯅꯨꯕ ꯑꯗꯨ ꯃꯥꯒ ꯆꯥꯎꯕ ꯃꯥꯟꯅꯅ ꯐꯝꯂꯝꯕꯗꯒꯤ ꯑꯁꯨꯝ ꯑꯁꯨꯝ ꯆꯥꯎꯈꯠꯈꯤꯗꯨꯅ ꯂꯋꯥꯏ ꯑꯗꯨꯒ ꯌꯨꯝꯒꯤ ꯌꯥꯡꯒ ꯊꯦꯡꯅꯈ꯭ꯔꯦ꯫ ꯑꯗꯨ ꯎꯕꯗ ꯅꯨꯄꯥ ꯑꯗꯨ ꯃꯤꯠ ꯂꯪꯊꯣꯛꯂꯒ ꯃꯌꯥ ꯀꯥꯊꯣꯛꯂꯒ ꯂꯩꯈ꯭ꯔꯦ꯫ ꯅꯣꯡꯂꯩ ꯅꯨꯡꯁꯤꯠ ꯑꯈꯥꯛ ꯑꯔꯥꯎ ꯑꯗꯨꯁꯨ ꯇꯞꯅ ꯇꯞꯅ ꯂꯦꯞꯈꯤꯔꯝꯃꯤ꯫ ꯑꯃꯝꯕꯅ ꯀꯨꯞꯂꯝꯕ ꯑꯍꯤꯡꯒꯤ ꯑꯀꯤꯕ ꯑꯗꯨꯁꯨ ꯑꯗꯨꯃꯛ ꯃꯥꯡꯈꯤꯗꯨꯅ ꯀꯣꯔꯧꯍꯟꯕꯅ ꯂꯪꯅ ꯃꯁꯦꯛ ꯃꯉꯥꯜ ꯄꯨꯗꯨꯅ ꯊꯣꯔꯛꯂꯦ꯫ ꯑꯃꯥꯏꯕ ꯈꯨꯟꯗ ꯊꯣꯏꯕꯒꯤ ꯊꯧꯗꯣꯛ ꯑꯗꯨꯒꯤ ꯑꯆꯨꯝꯕ ꯋꯥꯔꯣꯜꯁꯤꯡ ꯑꯃꯥꯏꯕ ꯄꯨꯔꯦꯜꯅ ꯃꯔꯤꯛ ꯆꯨꯝꯅ ꯈꯨꯟꯖꯥꯁꯤꯡꯗ ꯊꯝꯂꯤ꯫ ꯑꯃꯥꯏꯕ ꯑꯍꯜ ꯑꯗꯨꯅ ꯇꯧꯔꯝꯂꯤꯕ ꯊꯧꯗꯣꯛꯁꯤꯡ ꯑꯁꯤ ꯑꯉꯛꯄꯅ ꯊꯜꯂꯕ ꯑꯀꯤꯕ ꯊꯧꯗꯣꯛ ꯉꯥꯛꯇꯅꯤ꯫ ꯁꯝꯅ ꯍꯥꯏꯔꯕꯗ, ꯃꯤ ꯃꯔꯛꯇ ꯁꯥ ꯍꯥꯏꯕꯗꯨꯅꯤ ꯃꯥꯅ ꯑꯣꯏꯔꯝꯂꯤꯕ꯫ ꯅꯨꯄꯤ ꯑꯉꯥꯡ, ꯍꯅꯨ ꯍꯟꯊꯤ, ꯄꯥꯈꯪ ꯂꯩꯁꯥ ꯈꯥꯛꯇꯅ ꯍꯩ ꯂꯩꯒꯨꯝ ꯄꯠ ꯄꯠ ꯊꯥꯗꯠꯂꯒ ꯁꯤꯡꯉꯦꯜ ꯑꯔꯦꯝꯕ ꯂꯩꯔꯥꯡ ꯑꯇꯤꯡꯉꯥ ꯑꯣꯏꯍꯟꯗꯨꯅ ꯅꯣꯡꯗꯝꯕꯅ ꯄꯤꯕ ꯄꯣꯠꯂꯣꯏ ꯌꯧꯗ꯭ꯔꯤꯉꯩ ꯉꯝꯅꯃꯛ ꯂꯦꯞꯇꯨ ꯂꯦꯞꯇꯨ ꯁꯤꯔꯝꯂꯤꯕ꯫ ꯄꯨꯔꯦꯜꯒꯤ ꯋꯥꯐꯝ ꯑꯁꯤ ꯇꯥꯕꯗ ꯏꯟꯈꯠꯂꯛꯄ, ꯏ ꯈꯦꯡꯒꯠꯂꯛꯄ ꯅꯍꯥꯁꯤꯡꯗꯤ ꯃꯌꯥ ꯀ꯭ꯔꯛ ꯀ꯭ꯔꯛ ꯆꯤꯛꯇꯨꯅ ꯈꯥꯝꯕ ꯌꯥꯗꯅ ꯃꯩ ꯍꯧꯅ ꯁꯥꯎꯅꯔꯦ꯫ "ꯄꯥꯝꯕꯣꯝꯅ ꯄꯥꯝꯕꯣꯝ ꯆꯣꯡꯕꯅꯦ, ꯃꯤꯠꯅ ꯃꯤꯠ ꯆꯣꯡꯕꯅꯦ, ꯑꯣꯟꯊꯣꯛꯅ ꯇꯟꯈ꯭ꯔꯦꯗ ꯉꯁꯤꯁꯦ꯫ ꯃꯤꯔꯣꯜ ꯂꯩꯖꯗꯕꯒꯤ ꯑꯋꯥꯕ ꯑꯍꯜ ꯑꯣꯏꯁꯤꯜꯂꯛꯂꯀꯥꯟꯗ ꯍꯦꯛ ꯃꯈꯪꯉꯤꯗ꯫" ꯑꯍꯜ ꯑꯃꯥꯏꯕ ꯑꯗꯨ ꯃꯊꯟꯇ ꯉꯥꯡ ꯉꯥꯡꯗꯨꯅ ꯆꯥꯛ ꯊꯣꯡꯅꯕ ꯃꯩ ꯊꯥꯒꯠꯅꯕ ꯀꯟꯅ ꯍꯣꯠꯅꯔꯤ꯫ "ꯁꯥꯒꯩꯒꯤ ꯃꯩꯈꯦꯠ ꯃꯔꯨ ꯍꯦꯛ ꯑꯣꯏꯔꯨꯗꯅ ꯑꯩꯅ ꯅꯨꯄꯤ ꯊꯤꯗꯕꯗ ꯁꯥꯒꯩꯁꯦ ꯃꯨꯠꯂꯤꯅꯦꯁꯦ꯫ ꯑꯉꯛꯄꯅꯤ, ꯏꯇꯣꯝꯇ ꯄꯣꯛꯄ ꯑꯩꯅ ꯂꯨꯍꯣꯡꯅꯤꯡꯕꯒꯤ ꯑꯄꯥꯝꯕ ꯁꯨꯡꯄꯣꯛ ꯄꯣꯛꯇ꯭ꯔꯤꯕ꯫ ꯏꯃꯥ ꯄꯥꯕꯨꯡꯅ ꯃꯊ꯭ꯋꯥꯏ ꯆꯥꯛꯅ ꯂꯥꯏꯔꯝꯂꯦꯟꯗ ꯀꯥꯈꯤꯕꯗꯨꯒꯤ ꯃꯍꯩꯅꯤꯅꯦ ꯑꯩꯅ ꯅꯥꯏꯇꯣꯝ ꯂꯦꯟꯕꯩ ꯆꯩꯅꯥ ꯐꯪꯂꯛꯂꯤꯁꯦ꯫" ꯆꯐꯨ ꯃꯍꯤ ꯑꯗꯨ ꯍꯥꯞꯆꯤꯟꯗꯨꯅ ꯂꯩꯔꯪꯗ ꯊꯥꯡꯒꯠꯄꯒ ꯌꯨꯝꯒꯤ ꯑꯀꯣꯏꯕꯗꯨ ꯗꯨꯡ ꯗꯨꯡ ꯈꯨꯅꯤꯡꯅ ꯂꯩꯃꯥꯏꯗ ꯊꯥꯔꯒ ꯃꯤ ꯆꯠꯄꯗꯧꯅ ꯇꯧꯔꯛꯏ꯫ "ꯍꯩ, ꯀꯅꯥꯒꯤ ꯃꯆꯥ ꯃꯁꯨꯅꯣ ꯈꯨꯅꯤꯡꯅ ꯊꯥꯔꯒ ꯆꯠꯂꯤꯕꯁꯤꯕꯣ? ꯅꯄꯥ ꯊꯣꯔꯥꯏ ꯃꯆꯥꯁꯤꯡꯁꯦ ꯇꯧꯍꯩꯗꯕꯅꯤꯅꯦꯍꯦ!" ꯀꯜꯂꯞꯅ ꯂꯥꯎꯔꯨꯏ꯫ ꯑꯗꯨꯗꯒꯤ ꯇꯥꯔꯝꯕ ꯃꯈꯣꯜ ꯑꯗꯨ ꯇꯥꯈꯤꯗ꯭ꯔꯦ꯫ ꯍꯦꯟꯁꯥꯡ ꯁꯦꯝꯕ ꯍꯦꯛ ꯍꯧꯒꯠꯂꯛꯄꯒ ꯍꯟꯗꯛꯅ ꯍꯦꯟꯅ ꯁꯥꯃꯤꯜ ꯀꯟꯅ ꯌꯦꯅꯈꯥ ꯃꯅꯤꯡ ꯃꯌꯥꯗ ꯁꯟ ꯀꯥꯡꯖꯤꯡꯅꯕꯗꯧꯅ ꯆꯦꯟꯈꯠꯂꯛꯏ ꯃꯈꯣꯜ ꯍꯧꯅ꯫ "ꯏꯌꯥ, ꯈꯪꯉꯤꯗꯅ, ꯂꯩꯔꯝꯃꯨꯅꯦꯍꯦ, ꯂꯝ ꯍꯦꯟꯕ ꯁꯥꯔꯗꯅ꯫ ꯐꯨꯛ ꯍꯧꯒꯠꯀꯦ ꯇꯧꯕꯒ ꯅꯥꯀꯣꯡ ꯃꯌꯥꯗ ꯁꯣꯟꯊꯥꯡꯅꯕ ꯈꯣꯟꯖꯦꯜꯅ ꯍꯥꯏꯔꯛꯄ ꯑꯗꯨ ꯇꯥꯔꯛꯏ꯫ "ꯄꯥꯔꯤ ꯏꯕꯨꯡꯉꯣ ꯅꯨꯡꯁꯤꯕ, ꯅꯄꯥ ꯑꯩꯒꯤ ꯌꯥꯊꯪꯅꯤ꯫ ꯅꯌꯨꯝ ꯃꯣꯡꯕ ꯃꯔꯥꯟꯌꯥꯏ ꯑꯁꯤ ꯊꯥꯗꯣꯛꯂꯝ, ꯊꯋꯥꯏ ꯍꯤꯡꯅꯕ ꯆꯦꯜꯍꯧꯔꯣ꯫ ꯉꯁꯤ ꯅꯍꯥꯛꯀꯤ ꯈꯨꯗꯤ ꯊꯤꯕ ꯅꯨꯃꯤꯠꯅꯤ꯫ ꯃꯔꯝ ꯑꯁꯤꯅ ꯈꯣꯌꯨꯝ ꯅꯍꯥꯛꯅ ꯅꯍꯥꯛꯀꯤ ꯂꯥꯏꯃꯤꯠ ꯑꯊꯧꯕ ꯑꯗꯨꯕꯨ ꯈꯨꯝꯖꯤꯟ꯫ ꯂꯥꯏꯌꯥꯠ ꯄꯨꯝꯕ ꯌꯥꯠꯄ ꯂꯣꯏꯈ꯭ꯔꯕꯅꯤ꯫ ꯊꯤꯜꯂꯦ꯫ ꯆꯦꯜꯂꯣ ꯄꯥꯔꯤ, ꯆꯦꯜꯂꯣ꯫" ꯑꯃꯥꯏꯕ ꯑꯍꯜ ꯑꯗꯨ ꯈꯣꯟꯖꯦꯜ ꯑꯗꯨꯕꯨ ꯇꯥꯔꯨꯕꯗꯒꯤ ꯅꯤꯡꯕ ꯀꯥꯏꯅ ꯃꯇꯣꯝꯇ ꯃꯆꯤ ꯂꯦꯡꯗꯅ ꯁꯣꯟꯖꯩ꯫ "ꯍꯥ, ꯇꯥꯏꯕꯪ ꯃꯄꯨ, ꯅꯆꯥ ꯅꯅꯥꯏ ꯑꯣꯏꯕ ꯑꯩꯍꯥꯛꯄꯨ ꯀꯨꯕꯤꯌꯨꯀꯣ, ꯀꯨꯕꯤ ꯍꯩꯕꯣ꯫ ꯊꯣꯛꯍꯟꯅꯤꯡꯗꯕ ꯊꯧꯗꯣꯛꯅ ꯑꯩꯒꯤꯁꯨ ꯁꯔꯨꯛ ꯊꯨꯡꯂꯔꯒꯗꯕ꯫ ꯍꯥ, ꯇꯣꯜꯂꯤꯗ, ꯇꯥꯏꯕꯪ ꯃꯤꯑꯣꯏꯕ꯫" "ꯍꯩ ꯑꯍꯜ, ꯂꯥꯎ, ꯋꯥ ꯉꯥꯡꯅꯁꯤ꯫" ꯄꯥꯈꯪ ꯃꯆꯥ ꯑꯃꯅ ꯑꯍꯜ ꯑꯗꯨꯒꯤ ꯈꯨꯗꯥꯡꯗꯨ ꯇꯥꯞ ꯄꯥꯏꯗꯨꯅ ꯁꯣꯔꯣ ꯁꯣꯔꯣ ꯂꯥꯛꯇꯨꯅ ꯆꯥꯛꯁꯪꯗꯒꯤ ꯌꯨꯝꯌꯥꯏ ꯐꯥꯎꯕ ꯆꯤꯡꯗꯨꯅ ꯄꯨꯊꯣꯔꯛꯏ꯫ ꯑꯍꯜ ꯑꯗꯨꯁꯨ ꯊꯨꯝꯃꯟꯈꯤꯕꯅ ꯃꯊꯣꯡ ꯃꯔꯝ ꯈꯪꯍꯧꯗ꯭ꯔꯕꯁꯨ ꯃꯌꯥꯏ ꯀꯥ ꯌꯧꯔꯛꯄꯗ ꯄꯥꯈꯪ ꯑꯗꯨꯅ ꯆꯤꯡꯂꯤꯕ ꯃꯈꯨꯠ ꯑꯗꯨ ꯐꯠ ꯀꯟꯊꯣꯛꯇꯨꯅ ꯍꯥꯏꯔꯛꯏ, "ꯑꯍꯜ ꯂꯃꯟꯅ ꯋꯥꯔꯛꯇꯕ꯭ꯔꯅꯦ ꯍꯩ ꯅꯪꯕꯨ? ꯅꯄꯥ ꯅꯄꯨꯒꯨꯝꯕ ꯑꯩꯉꯣꯟꯗꯕꯨ ꯀꯔꯤ ꯊꯧꯒꯜꯂꯣꯟꯅꯣꯅꯦ ꯎꯠꯂꯤꯕꯗꯣ?" ꯁꯥꯎꯕꯅ ꯃꯤꯠꯇ ꯏ ꯀꯥꯔꯤꯕ ꯄꯥꯈꯪ ꯑꯗꯨꯅ ꯑꯍꯜ ꯑꯗꯨꯒꯤ ꯃꯤꯠꯇ ꯈꯨꯗꯣꯝꯕꯤꯗꯨꯅ ꯍꯟꯒꯦ ꯇꯧꯅ ꯍꯥꯏꯔꯛꯏ, "ꯁꯥ ꯃꯥꯟꯕ ꯁꯛꯇꯥ ꯅꯉꯣꯟꯗꯕꯨ ꯀꯔꯤꯒꯤ ꯊꯧꯒꯜꯂꯣꯟ? ꯅꯃꯤꯠꯇꯨꯗ ꯈꯨꯗꯣꯝꯕꯤꯁꯤꯅ ꯊꯤꯜꯂꯒ ꯅꯃꯤꯠꯇꯨ ꯀꯣꯊꯣꯛꯂꯒ ꯅꯃꯥꯏ ꯅꯃꯤꯠꯇꯨ ꯈꯪꯗꯒꯩ ꯊꯥꯖꯤꯜꯂꯨꯔꯥ ꯍꯥ? ꯑꯦ, ꯀꯔꯤ ꯋꯥꯉꯥꯡ ꯁꯉꯥꯡꯅꯣ? ꯅꯔꯝ ꯆꯠꯇꯨꯅ ꯁꯥꯟꯅꯕ ꯋꯥꯉꯥꯡ ꯁꯉꯥꯡꯅꯤ ꯃꯁꯤ꯫ ꯃꯤꯔꯩꯍꯠ, ꯅꯉꯣꯟꯗꯕꯨ ꯀꯩꯗꯧꯕꯒꯤ ꯐꯖꯕ ꯋꯥꯍꯩ ꯁꯤꯖꯤꯟꯅꯒꯗꯣꯏꯕ?" ꯑꯇꯣꯞꯄ ꯅꯨꯄꯥ ꯈꯔꯁꯨ ꯒ꯭ꯔꯣꯡ ꯒ꯭ꯔꯣꯡ ꯆꯪꯁꯤꯜꯂꯛꯏ꯫ ꯑꯗꯨꯒ ꯂꯋꯥꯏ ꯂꯨꯇꯣꯟꯗꯒꯤ ꯇꯥꯞ ꯂꯥꯛꯂꯒ ꯍꯦꯛꯇ ꯈꯣꯟꯖꯥꯎ ꯊꯥꯒꯠꯂꯛꯏ꯫ "ꯃꯉꯛꯁꯝꯁꯤꯗ ꯊꯥꯡꯅ ꯌꯥꯟꯊꯠꯂꯒ ꯃꯀꯣꯛꯀ ꯃꯁꯥꯒ ꯇꯣꯈꯥꯏ ꯇꯣꯈꯥꯏ ꯀꯛꯊꯠꯂꯒꯅꯦ ꯍꯨꯏꯗ ꯄꯤꯖꯒꯗꯧꯅꯤ꯫" ꯑꯍꯜ ꯑꯗꯨꯁꯨ ꯁꯥꯎꯕꯣꯏ ꯂꯥꯛꯄꯣꯏ ꯍꯥꯏꯔꯛꯏ, "ꯍꯩ, ꯑꯩꯁꯦ ꯀꯅꯥꯅꯣ ꯈꯪꯗ꯭ꯔꯥ? ꯅꯆꯤꯟ ꯅꯔꯩꯗꯨ ꯀꯛꯊꯠꯂꯨꯔꯥ? ꯅꯄꯨꯟꯁꯤ ꯆꯨꯞꯄ ꯍꯧꯒꯠꯄ ꯉꯝꯗꯅ, ꯁꯤꯕꯁꯨ ꯉꯝꯗꯅ, ꯍꯤꯡꯂꯕꯁꯨ ꯇꯥꯏꯕꯪꯒꯤ ꯅꯨꯡꯉꯥꯏꯕ ꯐꯪꯗꯅ ꯍꯤꯡꯍꯟꯕ ꯉꯝꯕ ꯃꯤꯅꯤꯅꯦ ꯑꯩꯁꯦ꯫" ꯋꯥꯍꯩꯗꯨ ꯄꯤꯡ ꯂꯥꯎꯏ, ꯀꯗꯣꯝꯗꯒꯤꯅꯣ ꯈꯪꯍꯧꯗꯦ꯫ ꯃꯤꯌꯥꯏ ꯑꯣꯏꯔꯞ ꯇꯧꯕ ꯅꯨꯄꯥ ꯑꯃꯅ ꯐꯟ ꯆꯣꯡꯁꯤꯜꯂꯒ ꯑꯍꯜ ꯑꯗꯨꯒꯤ ꯁꯥꯌꯦꯡꯗ ꯊꯥꯡꯄꯥꯛꯅ ꯖꯣꯞ ꯂꯥꯎꯅ ꯌꯥꯟꯁꯤꯟꯈꯤ꯫ ꯄꯣꯡꯅ ꯆꯥꯎꯅ ꯋꯥ ꯉꯥꯡꯂꯝꯕ ꯑꯍꯜ ꯑꯗꯨ ꯂꯩꯃꯥꯏꯗ ꯀꯟꯅ ꯂꯥꯎꯔꯝꯂꯒ ꯆꯦꯞꯅ ꯍꯥꯏꯊꯈꯤ꯫ ꯊꯥꯡꯈꯨꯜ ꯑꯗꯨꯗꯒꯤ ꯏꯈꯦꯡꯅ ꯂꯦꯞꯄ ꯂꯩꯇꯅ ꯖꯣꯔꯣ ꯖꯣꯔꯣ ꯆꯦꯟꯊꯔꯛꯇꯨꯅ ꯑꯍꯜ ꯑꯗꯨꯅ ꯇꯥꯔꯤꯕ ꯃꯄꯥꯗꯨ ꯏꯈꯦꯡꯅ ꯄꯨꯝꯇꯥꯎ ꯇꯥꯎꯔꯦ꯫ ꯃꯥꯒꯤ ꯃꯄꯥꯗꯨ ꯍꯦꯟꯗꯣꯔꯛꯇꯨꯅ ꯌꯥꯝ ꯊꯨꯅ ꯏꯈꯦꯡꯗꯨ ꯍꯩꯗꯣꯔꯛꯄ ꯏꯁꯤꯡꯒꯨꯝ ꯄꯥꯛ ꯁꯟꯗꯣꯛꯈ꯭ꯔꯦ꯫ ꯃꯇꯝ ꯑꯗꯨꯗ ꯄꯨꯔꯦꯜꯒ ꯑꯉꯧꯁꯅꯥꯒ ꯆꯪꯁꯤꯜꯂꯛꯏ꯫ ꯂꯩꯃꯥꯏꯗ ꯇꯥꯔꯤꯕ ꯑꯍꯜ ꯑꯗꯨꯗ ꯄꯨꯔꯦꯜꯅ ꯃꯤꯠꯆꯥꯟꯅꯅ ꯌꯦꯡꯅꯩ꯫ ꯄꯨꯔꯦꯜ ꯅꯣꯛꯐꯦꯠ ꯇꯧꯔꯒ, "ꯅꯪꯒꯤ ꯃꯇꯝ ꯂꯣꯏꯔꯦ ꯍꯧꯖꯤꯛꯇꯤ꯫" ꯑꯍꯜ ꯑꯗꯨ ꯃꯤꯠ ꯈꯥꯅ ꯁꯥꯎꯅ ꯄꯨꯔꯦꯜꯕꯨ ꯆꯥꯒꯗꯕꯒꯤ ꯃꯑꯣꯡꯗ ꯌꯦꯡꯂꯛꯏ꯫ ꯃꯤꯠꯌꯦꯡ ꯑꯗꯨ ꯎꯕꯗꯒꯤ ꯄꯨꯔꯦꯜꯗꯤ ꯅꯥꯊꯩꯗꯨꯅ ꯂꯩꯃꯥꯏꯗ ꯆꯦꯜꯂꯤꯕ ꯏꯈꯦꯡꯁꯤꯡ ꯑꯗꯨꯗ ꯌꯦꯡꯈꯤ꯫ ꯑꯍꯜ ꯑꯗꯨꯅ ꯑꯁꯨꯝꯅ ꯌꯥꯝꯅ ꯋꯥꯅ ꯍꯥꯏꯔꯛꯏ, "ꯅꯈꯣꯏ ꯅꯈꯣꯏꯒꯤꯁꯨ ꯃꯇꯝ ꯁꯣꯏꯗꯅ ꯂꯥꯛ—" ꯂꯣꯏꯕ ꯅꯪꯗꯦ, ꯅꯨꯄꯥ ꯑꯃꯅ ꯑꯃꯨꯛ ꯆꯣꯡꯁꯤꯜꯂꯛꯇꯨꯅ ꯄꯨꯔꯦꯜꯒꯤ ꯑꯁꯣꯛꯄ ꯈꯨꯠꯇꯨ ꯇꯥꯞ ꯄꯥꯏꯔꯒ ꯑꯃꯨꯛ ꯍꯟꯅ ꯊꯥꯡꯅ ꯌꯥꯟꯁꯤꯟꯒꯦ ꯇꯧꯕꯒ, ꯃꯈꯣꯏꯅ ꯂꯩꯔꯤꯕ ꯑꯍꯜ ꯑꯁꯤꯒꯤ ꯆꯦꯛꯁꯤꯟꯅ ꯁꯥꯕ ꯌꯨꯝꯖꯥꯎ ꯑꯗꯨ ꯒ꯭ꯔꯦ ꯒ꯭ꯔꯦ, ꯀꯣꯛ ꯀꯣꯛ, ꯃꯅꯤꯡ ꯃꯃꯥꯡ ꯆꯤꯡꯅ ꯐ꯭ꯔꯦ ꯐ꯭ꯔꯦ ꯍꯥꯏꯔꯛꯏ꯫ ꯃꯇꯧ ꯑꯗꯨꯗ ꯄꯨꯔꯦꯜ, ꯑꯉꯧꯁꯅꯥ ꯑꯃꯗꯤ ꯅꯨꯄꯥꯁꯤꯡ ꯑꯗꯨ ꯄꯨꯂꯞ ꯈꯣꯡꯊꯥꯡ ꯇꯨꯡꯍꯟꯅ ꯌꯨꯝꯒꯤ ꯃꯊꯛꯇ ꯌꯦꯡꯈꯠꯂꯤ꯫ ꯌꯨꯝ ꯑꯗꯨ ꯍꯥꯏꯔꯤꯕꯗꯨ ꯑꯁꯨꯝ ꯑꯁꯨꯝ ꯀꯟꯈꯠꯂꯛꯄ ꯑꯗꯨꯗ ꯍꯧꯅꯔꯨꯕ ꯇꯧꯗꯅ ꯂꯣꯏꯅ ꯉꯝꯅ ꯆꯦꯟꯊꯣꯛꯅꯈꯤ꯫ ꯑꯀꯟꯕ ꯅꯨꯡꯁꯤꯠꯅ ꯄꯨꯔꯛꯄ ꯎꯅꯥ ꯋꯥꯅꯥ ꯎꯐꯨꯜꯁꯤꯡ ꯄꯨꯂꯞ ꯄꯨꯟꯅ ꯌꯨꯝꯒꯤ ꯃꯃꯥꯡ ꯊꯣꯡ ꯇꯝꯅ ꯁꯥꯐꯨ ꯀꯟꯅ ꯍꯨꯝꯖꯤꯟꯈꯤ꯫ ꯑꯗꯨꯗꯒꯤ ꯃꯃꯥꯡꯒꯤ ꯊꯣꯡꯖꯥꯎ ꯑꯗꯨꯁꯨ ꯒꯝ ꯂꯣꯟꯁꯤꯟꯗꯨꯅ ꯈꯨꯗꯛꯇ ꯃꯤ ꯂꯩꯅꯗ꯭ꯔꯕ ꯌꯨꯝꯒꯤ ꯃꯇꯧꯒꯨꯝ ꯑꯣꯏꯈ꯭ꯔꯦ꯫ ꯈꯨꯟ ꯑꯁꯤꯒꯤ ꯃꯅꯤꯡ ꯊꯪꯕꯗ ꯂꯩꯔꯤꯕ ꯃꯤꯁꯤꯕꯨꯡ ꯑꯗꯨꯁꯨ ꯃꯤ ꯄꯣꯠꯂꯣꯏꯕꯒꯤ ꯁꯛꯇꯝ ꯂꯧꯗꯨꯅ ꯃꯩ ꯒ꯭ꯔꯪ ꯒ꯭ꯔꯪ ꯍꯧꯗꯨꯅ ꯂꯩꯔꯦ꯫ ꯍꯧꯔꯤꯕ ꯃꯩꯅꯥꯛꯇꯨꯗ ꯃꯀꯣꯛꯇꯒꯤ ꯃꯈꯣꯡ ꯐꯥꯎꯕ ꯐꯤꯉꯧꯅ ꯌꯣꯝꯁꯤꯟꯕ ꯅꯨꯄꯥ ꯑꯃ ꯃꯩꯅ ꯆꯥꯛꯂꯤꯕ ꯑꯗꯣꯝꯗ ꯑꯣꯟꯁꯤꯟꯗꯨꯅ ꯂꯦꯞꯄꯁꯤ ꯂꯩꯀꯥꯏꯒꯤ ꯃꯤ ꯑꯌꯥꯝꯕꯅ ꯂꯥꯞꯅ ꯎꯅꯕ ꯌꯥꯎꯕꯗꯒꯤ ꯀꯤꯕꯅ ꯌꯨꯝꯗꯒꯤ ꯃꯄꯥꯟꯗ ꯊꯣꯛꯄ ꯉꯝꯅꯗꯅ ꯂꯩꯅꯈ꯭ꯔꯦ꯫ ꯅꯨꯃꯤꯠ ꯑꯁꯤꯒꯤ ꯅꯨꯃꯤꯠꯅ ꯃꯌꯨꯝ ꯆꯪꯈꯤꯕꯒ ꯃꯤꯁꯤꯕꯨꯡ ꯑꯗꯨꯒꯤ ꯈꯣꯡꯅꯥꯡ ꯄꯥꯟꯕꯤ ꯑꯗꯨꯗꯒꯤ ꯈ꯭ꯋꯥꯏꯗꯒꯤ ꯆꯥꯎꯕ ꯃꯁꯥ ꯑꯃ ꯑꯃꯥꯏꯕ ꯈꯨꯜꯂꯣꯝꯗ ꯑꯣꯟꯁꯤꯟꯗꯨꯅ ꯑꯍꯧꯕ ꯃꯈꯣꯜꯗ ꯕꯝ ꯂꯥꯎꯅ ꯂꯩꯃꯥꯏꯗ ꯇꯦꯛꯇꯨꯅ ꯇꯥꯔꯛꯏ꯫ ꯃꯈꯣꯜ ꯑꯗꯨ ꯍꯧꯃꯟꯈꯤꯕꯅ ꯂꯩꯃꯥꯏ ꯑꯗꯨ ꯅꯤꯛꯂꯕꯣꯏ ꯐꯥꯎꯅꯈꯤ꯫ ꯈꯨꯟꯖꯥꯁꯤꯡ ꯑꯗꯨ ꯑꯉꯛꯄ ꯑꯀꯤꯕ ꯊꯧꯗꯣꯛꯅ ꯌꯣꯝꯂꯕ ꯅꯨꯃꯤꯠ ꯑꯣꯏꯈꯤꯕꯒ ꯂꯣꯏꯅꯅ ꯈꯨꯗꯛꯇ ꯈꯣꯡꯅꯥꯡ ꯄꯥꯝꯕꯤ ꯑꯗꯨꯒꯤ ꯃꯅꯥ ꯄꯨꯝꯕ ꯀꯪꯗꯨꯅ ꯂꯩꯃꯥꯏꯗ ꯆꯣꯏꯖꯥꯏꯅꯅ ꯀꯦꯟꯈꯤ ꯑꯃꯗꯤ ꯈꯣꯡꯅꯥꯡ ꯄꯥꯝꯕꯤ ꯑꯗꯨ ꯃꯔꯨ ꯏꯀꯣꯛ ꯀꯣꯛꯅ ꯂꯦꯞꯇꯨꯅ ꯂꯩꯈ꯭ꯔꯦ꯫ ꯆꯍꯤ 18ꯃꯨꯛꯀꯤ ꯃꯇꯨꯡꯅꯤ꯫ ꯃꯀꯣꯛꯇ ꯍꯧꯔꯤꯕ ꯁꯝ ꯑꯗꯨ ꯃꯇꯨꯝ ꯃꯇꯨꯝ ꯇꯥꯈꯩ ꯌꯥꯝꯅ ꯇꯦꯟꯅ ꯂꯨ ꯀꯣꯛꯄꯗꯒꯤ ꯈꯖꯤꯛꯇꯪ ꯂꯩꯈꯠꯂꯒ ꯀꯛꯏ꯫ ꯑꯗꯨꯒ ꯑꯣꯏ ꯊꯪꯕ ꯆꯤꯔꯥꯏ ꯃꯄꯥꯗ ꯄꯤꯛꯇꯛꯅ ꯁꯥꯡꯅ ꯑꯍꯥꯡꯕ ꯑꯃꯁꯨ ꯆꯦꯜꯍꯜꯂꯤ꯫ ꯅꯨꯄꯥ ꯑꯁꯤ ꯈꯣꯡꯒ꯭ꯔꯥꯎ ꯑꯃꯨꯕ ꯑꯀꯛꯄ ꯑꯃ ꯁꯦꯠꯂꯤ꯫ ꯐꯨꯔꯤꯠ ꯄꯥꯝꯕꯣꯝ ꯌꯥꯎꯗꯕ ꯑꯃꯁꯨ ꯂꯤꯠꯂꯤ꯫ ꯁꯦꯟꯗꯜ ꯑꯃꯨꯕꯒ ꯑꯉꯧꯕꯒ ꯂꯥꯡꯕ ꯑꯃꯁꯨ ꯇꯣꯡꯏ꯫ ꯁꯟꯒ꯭ꯂꯥꯁ ꯃꯨꯁꯤꯟ ꯃꯨꯕ ꯑꯃ ꯎꯞꯁꯤꯜꯂꯤ꯫ ꯂꯥꯏꯔꯤꯛꯈꯥꯎ ꯑꯃꯁꯨ ꯐꯩꯅ ꯌꯥꯜꯂꯒ ꯕꯦꯁꯄꯥ ꯑꯉꯥꯡꯕ ꯃꯆꯨꯒꯤ ꯑꯃ ꯂꯩꯔꯛ ꯃꯆꯥ ꯑꯃꯗꯒꯤ ꯂꯝꯕꯦꯜ ꯑꯆꯧꯕ ꯌꯧꯅꯕ ꯐꯤꯡꯅ ꯄꯥꯏꯈꯩ ꯊꯧꯔꯛꯏ꯫ ꯅꯤꯄꯥ ꯃꯆꯥ ꯑꯁꯤ ꯄꯥꯈꯪ ꯌꯪ ꯌꯪ ꯐꯥꯒꯠꯂꯛꯂꯤꯕ ꯃꯤꯀꯤ ꯂꯥꯏꯀꯤꯗꯕ ꯃꯥꯟꯕ ꯑꯃꯁꯨ ꯌꯥꯎꯔꯤ꯫ ꯃꯍꯥꯛꯅ ꯊꯧꯔꯛꯂꯤꯕ ꯑꯗꯨꯒꯤ ꯇꯨꯡꯂꯣꯝꯗꯗꯤ ꯃꯨꯔꯞ ꯃꯨꯔꯞ ꯂꯩꯔꯛ ꯄꯨꯝꯕ ꯏꯁꯨꯛ ꯁꯨꯛꯍꯧꯏ꯫ ꯁꯣꯟꯊꯥꯡꯅꯅ ꯉꯪꯕ ꯃꯈꯣꯜ ꯑꯃꯒ ꯂꯣꯏꯅꯅ ꯂꯩꯍꯧꯏ꯫ ꯅꯨꯄꯥ ꯃꯆꯥ ꯑꯗꯨꯗꯤ ꯑꯗꯨꯃꯛ ꯄꯥꯏꯈꯩ ꯊꯧꯗꯣꯛꯈꯤ꯫ ꯕꯦꯁꯄꯥꯒꯤ ꯆꯀꯥꯗꯒꯤ ꯎꯐꯨꯜ ꯄꯥꯏꯊꯣꯛꯍꯜꯂꯝꯃꯤ꯫ ꯆꯤꯡꯂꯦꯝꯕ ꯀꯝꯄ꯭ꯌꯨꯇꯔ ꯊꯥꯕ ꯁꯥꯏꯕꯔ ꯑꯃꯒꯤ ꯃꯥꯡꯗꯅꯤ꯫ ꯕꯦꯁꯄꯥꯗꯨ ꯖꯛ ꯈꯥꯝꯃꯤ꯫ ꯁꯣ ꯁꯠꯂꯒ ꯃꯨꯛꯂꯒ ꯆꯨꯝꯗ꯭ꯔꯤꯡ ꯃꯅꯨꯡꯗ ꯆꯪꯁꯤꯜꯂꯤ꯫ ꯃꯗꯥꯎ ꯌꯥꯕ ꯍꯥꯏꯗꯣꯏꯔꯥ, ꯃꯤ ꯂꯠꯄ ꯃꯇꯥꯡ ꯊꯣꯛꯄꯩꯔꯥ, ꯀꯅꯥꯁꯨ ꯂꯩꯔꯝꯗꯦ ꯃꯅꯨꯡꯗꯨꯗ꯫ "ꯇꯥꯃꯣ! ꯇꯥꯃꯣ!" ꯆꯤꯡꯂꯦꯝꯕꯅ, "ꯑꯥꯏ, ꯈꯥꯕ! ꯇꯥꯃꯣ, ꯃꯤ ꯏꯍꯥꯡ ꯍꯥꯡꯉꯤꯁꯤꯕꯨ?" "ꯍꯧꯖꯤꯛꯇꯅꯤ, ꯋꯥꯏ ꯁꯪꯉꯦ꯫ ꯑꯩꯅ ꯑꯃꯨꯛ ꯌꯦꯠꯄ ꯇꯥꯔꯦꯅꯦ꯫ PDF ꯃꯔꯤ ꯃꯉꯥꯒ ꯖꯦꯔꯣꯛꯁ ꯃꯄꯩ ꯑꯃꯒ ꯇꯧꯒꯦ꯫" ꯍꯥꯏꯅ ꯍꯥꯏꯅ ꯌꯥꯜꯂꯤꯕ ꯂꯥꯏꯔꯤꯛ ꯈꯥꯎ ꯑꯗꯨ ꯁꯠ ꯃꯥꯡꯂꯣꯝ ꯊꯝꯃꯤ꯫ ꯑꯗꯨꯒ ꯆꯦꯟ ꯆꯤꯡꯊꯣꯛꯂꯒ ꯆꯦꯕꯨꯟ ꯑꯃ ꯂꯧꯊꯣꯛꯂꯒ ꯆꯤꯡꯂꯦꯝꯕꯒꯤ ꯃꯥꯡꯗ ꯊꯝꯃꯤ꯫ ꯆꯤꯡꯂꯦꯝꯕꯅ, "ꯍꯥꯏ, ꯌꯥꯝꯃꯤꯅꯦ ꯅꯪꯒꯤꯁꯦ꯫" "ꯋꯥꯠꯂꯤꯗ, ꯑꯁꯤ ꯈꯛꯇꯪ ꯍꯥꯟꯅ ꯇꯧꯒꯦꯅ ꯇꯪꯈꯥꯏ ꯑꯃ ꯍꯦꯟꯅ ꯊꯅꯝꯃꯕꯅꯤ ꯇꯥꯃꯣ꯫ ꯁꯦꯜ ꯄꯥꯏꯗꯦ, ꯇꯞ ꯇꯞ ꯇꯧꯒꯦ꯫" ꯆꯤꯡꯂꯦꯝꯕꯁꯨ ꯈꯥꯕꯅ ꯉꯥꯡꯕꯗꯨ ꯇꯥꯅ ꯇꯥꯅ ꯆꯦꯗꯨ ꯄꯨꯂꯞ ꯈꯨꯠ ꯑꯅꯤꯅ ꯂꯧꯈꯠꯂꯒ ꯌꯦꯡꯉꯤ꯫ ꯅꯣꯛꯁꯨ ꯅꯣꯛꯏ꯫ ꯈꯤꯇꯪ ꯈꯥꯕꯒꯤ ꯋꯥꯍꯩꯗꯨꯗ ꯅꯣꯛꯂꯤ ꯅꯣꯛꯂꯤ ꯑꯃꯨꯛ ꯍꯥꯏꯔꯛꯏ, "ꯑꯗꯣ ꯅꯪꯒꯤꯁꯤꯕꯨ ꯑꯊꯨꯕꯒꯤꯔꯣ? ꯇꯞꯅ ꯌꯥꯒꯗ꯭ꯔꯣ?" "ꯇꯜꯂꯤꯔꯣ ꯌꯥꯝꯃꯟꯕꯩ?" "ꯏꯍꯦ, ꯃꯁꯤ ꯑꯉꯥꯡꯁꯤꯗꯤ꯫ ꯇꯟꯕꯩ ꯅꯠꯇꯦꯅꯦ, ꯑꯩ ꯆꯥꯛ ꯆꯥꯕ ꯆꯪꯉꯨꯒꯦ ꯇꯧꯕꯅꯤꯅꯦ꯫ ꯑꯩꯈꯣꯏ ꯂꯩꯁꯦꯝꯕꯅ ꯇꯧꯔꯝꯕꯕꯨꯗꯤ ꯌꯥꯏ, ꯑꯗꯨꯗ PDFꯇꯨꯗꯤ ꯑꯩ ꯊꯣꯛꯂꯛꯑꯒ ꯇꯧꯗ꯭ꯔꯗꯤ ꯌꯥꯔꯔꯣꯏ꯫" "ꯑꯦ, ꯆꯥꯛ ꯆꯥꯗ꯭ꯔꯤꯕꯣ ꯍꯧꯖꯤꯛꯐꯥꯎ?" "ꯑꯧ, ꯆꯥꯗ꯭ꯔꯤꯌꯦ꯫ ꯂꯥꯝꯕꯅ ꯄꯨꯛꯁꯦ ꯊꯕꯠ ꯇꯠꯂꯦ꯫ ꯑꯩꯈꯣꯏ ꯑꯉꯥꯡꯗꯨ ꯉꯥꯏꯍꯥꯛꯇ ꯁꯤꯟꯕꯤꯔꯨ ꯂꯥꯎ ꯍꯥꯏꯈꯤꯕꯅꯤ, ꯊꯣꯔꯛꯇꯦ꯫" "ꯑꯣ, ꯆꯥꯕꯤꯔꯣ ꯇꯥꯃꯣ꯫ ꯑꯩ ꯁꯨꯝ ꯉꯥꯏꯖꯔꯝꯒꯦ, ML ꯑꯅꯤ ꯑꯍꯨꯝꯂꯛ ꯁꯥꯟꯅꯕ ꯅꯪꯒꯅꯤ꯫ ꯑꯃꯨꯛ ꯂꯥꯛꯇꯧ ꯇꯜꯂꯦ, ꯒꯥꯔꯤ ꯊꯥꯎ ꯍꯥꯟꯕ ꯉꯝꯗ꯭ꯔꯦꯅ ꯑꯩꯈꯣꯏ ꯅꯦꯅꯦꯅ ꯆꯩꯕꯗ ꯆꯩꯕꯗ ꯑꯩꯅ ꯃꯊꯣꯡ ꯈꯔ ꯆꯥꯗꯕꯒ ꯍꯥꯠꯇꯧꯔ ꯄꯣꯠꯅꯤ ꯇꯥꯃꯣ꯫" "ꯑꯩꯈꯣꯏ ꯂꯩꯁꯦꯝꯕ ꯍꯥꯏꯕ, ꯅꯪ ꯍꯥꯏꯕ, ꯈꯨꯠ ꯊꯦꯛꯄ ꯌꯥꯕ ꯃꯤꯅꯤꯗꯣ꯫" ꯈꯥꯕꯗꯨ ꯅꯣꯛꯐꯦꯠ ꯇꯧꯖꯩ꯫ ꯈꯨꯠꯁꯥꯁꯤꯡꯗꯨꯅ ꯀꯛ ꯀꯛ ꯀꯝꯄ꯭ꯌꯨꯇꯔꯒꯤ ꯃꯅꯝꯗꯨꯗ ꯇꯞꯅ ꯇꯞꯅ ꯌꯩ꯫ "ꯇꯥꯃꯣ!" ꯑꯌꯥꯛꯄ ꯅꯨꯄꯤ ꯈꯣꯟꯖꯦꯜ ꯑꯃ ꯅꯥꯀꯣꯡꯗ ꯄꯥꯏꯁꯤꯜꯂꯛꯇꯨꯅ ꯌꯩꯔꯛꯄꯗꯨꯗ ꯈꯥꯕꯒ ꯆꯤꯡꯂꯦꯝꯕꯒꯗꯨ ꯐꯠ ꯐꯠ ꯍꯧꯅꯔꯨꯕ ꯇꯧꯗꯅ ꯌꯦꯡꯊꯣꯔꯛꯏ꯫ ꯆꯤꯡꯂꯦꯝꯕꯅ, "ꯍꯩ, ꯅꯪ ꯇꯥꯃꯣꯆꯥ ꯂꯥꯛꯍꯜꯂꯨ ꯍꯥꯏꯔꯒ ꯀꯩꯗꯧꯔꯕ?" "ꯀꯗꯥꯏꯗꯩ ꯋꯥꯅꯣꯗ? ꯐꯃꯨꯡꯗ ꯂꯩꯍꯧꯔꯤꯒꯦ ꯐꯩꯖꯨꯞꯀ ꯆꯤꯡꯈꯠꯇꯅ꯫ ꯃꯥ ꯉꯥꯏꯔꯗꯤ ꯇꯥꯃꯣꯗꯤ ꯆꯈꯥꯎ ꯆꯨꯞꯁꯤꯟꯈ꯭ꯔꯅꯤꯅ ꯑꯩ ꯑꯣꯏꯅ ꯊꯣꯔꯛꯑꯕꯅꯤ꯫" "ꯑꯣ, ꯐꯔꯦ ꯐꯔꯦ꯫" ꯑꯁꯤ ꯍꯥꯏꯔꯒ ꯆꯤꯡꯂꯦꯝꯕꯗꯨ ꯃꯥꯅ ꯃꯔꯨ ꯑꯣꯏ ꯈꯟꯖꯕ ꯄꯣꯠ ꯆꯩ ꯈꯔ ꯂꯣꯏꯁꯤꯜꯂꯤ ꯄꯨꯒꯗꯕꯒꯤ, ꯈꯔꯁꯨ ꯄꯤꯈꯥꯎꯗ ꯍꯥꯞꯆꯤꯜꯂꯤ꯫ ꯈꯥꯕꯅ ꯅꯨꯄꯤꯗꯨ ꯑꯃꯨꯛꯇꯪ ꯁꯠ ꯆꯥꯎꯌꯦꯡ ꯌꯦꯡꯉꯤ꯫ ꯈꯣꯡꯒ꯭ꯔꯥꯎ ꯑꯉꯧꯕ ꯃꯀꯛ ꯑꯃ ꯁꯦꯠꯂꯤ꯫ ꯐꯨꯔꯤꯠ ꯑꯆꯣꯟꯕ ꯆꯥꯎꯔꯞ ꯇꯧꯕ ꯑꯃ, ꯃꯈꯣꯡꯒ ꯆꯥꯟꯅꯗꯕ ꯆꯥꯎꯔꯞ ꯇꯧꯕ ꯁꯦꯟꯗꯜ ꯑꯃꯁꯨ ꯎꯞꯁꯤꯟꯕ ꯎꯏ꯫ ꯃꯁꯝ ꯉꯥꯛꯁꯪ ꯉꯥꯡꯕꯗꯨ ꯀꯥꯕꯣꯛ ꯀꯥꯕꯣꯛ ꯈꯣꯝꯀꯠꯂꯒ ꯂꯋꯥꯏ ꯂꯨꯇꯣꯟꯗ ꯇꯥꯁꯤꯜꯂꯒ ꯆꯥꯎꯄꯨꯟ ꯄꯨꯜꯂꯤ꯫ ꯃꯉꯛꯁꯝꯗ ꯍꯦꯗꯐꯣꯟ ꯑꯉꯧꯕ ꯑꯃꯁꯨ ꯌꯥꯜꯂꯤ꯫ ꯈꯨꯠ ꯌꯦꯠꯇꯨꯅ ꯃꯣꯕꯥꯏꯜꯁꯨ ꯃꯦꯠꯂꯤ꯫ ꯊꯋꯥꯏ ꯏꯁꯥ ꯁꯥꯗꯕꯒꯤ ꯃꯑꯣꯡꯅꯤ ꯅꯨꯄꯤ ꯃꯆꯥ ꯑꯁꯤ꯫ ꯆꯤꯡꯂꯦꯝꯕꯅ, "ꯁꯦ ꯁꯦ, ꯅꯕꯨꯡꯁꯤꯒꯤꯅꯤ꯫ ꯃꯌꯥꯝꯁꯦ ꯖꯦꯔꯣꯛꯁ ꯇꯧꯔꯝꯃꯣ꯫ ꯑꯩ ꯀꯨꯏꯔꯣꯏ꯫ ꯈꯥꯕ, ꯉꯥꯏꯔꯝꯃꯨꯀꯣ꯫" "ꯑꯧ ꯇꯥꯃꯣ꯫" ꯅꯨꯄꯤꯗꯨꯅ ꯃꯕꯨꯡꯅ ꯆꯠꯈꯤꯕꯗꯨ ꯉꯥꯏꯍꯥꯛ ꯂꯩꯔꯒ ꯈꯪꯂꯥꯎ ꯂꯥꯎꯏ, ꯅꯪꯍꯧꯔꯔꯣꯏ ꯃꯇꯥꯒꯨꯝ꯫ "ꯇꯥꯃꯣ, ꯏꯅꯝꯃꯅ ꯌꯦꯟ ꯃꯌꯣꯝ ꯑꯅꯤꯇ ꯌꯥꯎꯕꯤꯔꯛꯑꯣ ꯍꯥꯏꯍꯧꯕꯅꯦ꯫" "ꯍꯣꯏ, ꯍꯣꯏ꯫" ꯍꯦꯗꯐꯣꯟꯗꯨ ꯅꯥꯀꯣꯡꯗ ꯅꯝꯁꯤꯜꯂꯤ, ꯑꯗꯨꯒ ꯈꯥꯕ ꯂꯩꯔꯤꯗꯨ ꯎꯗꯕ ꯃꯈꯩ ꯃꯕꯨꯡꯅ ꯂꯩꯔꯝꯕꯗꯨꯗ ꯆꯪꯁꯤꯜꯂꯤ꯫ ꯃꯤ ꯂꯩꯔꯤꯗꯨ ꯍꯟꯅ ꯇꯨꯅꯒ ꯌꯦꯡꯗꯦ꯫ ꯈꯥꯕ ꯐꯛꯂꯥꯡꯗ ꯇꯨꯡ ꯍꯜꯂꯒ ꯅꯪꯒꯜꯗꯨ ꯅꯞꯁꯤꯜꯂꯤ꯫ ꯅꯨꯄꯤꯗꯨꯒꯤ ꯃꯇꯧꯗꯨꯗ ꯄꯩꯅꯁꯨ ꯌꯦꯡꯉꯤ꯫ ꯅꯨꯄꯤ ꯑꯗꯨꯗꯤ ꯊꯋꯥꯒ ꯁꯥꯗꯦ, ꯖꯦꯔꯣꯛꯁ ꯇꯧꯅ ꯇꯧꯅ ꯋꯥꯔꯤ ꯁꯥꯟꯅꯔꯤ꯫ "ꯏꯁ, ꯈꯝꯕꯜꯒ ꯆꯥꯎꯁꯤꯜꯂꯛꯀꯅꯨꯗ, ꯍꯩꯅꯗꯦ꯫ ꯍꯣꯏ, ꯌꯥꯝ ꯄꯛꯇꯦꯕ꯫ ꯅꯁꯛꯇꯨꯒ꯫ ꯍꯣꯏ, ꯄꯛꯇꯤꯌꯦ꯫ ꯑꯩꯕꯨꯗꯤ ꯄꯛꯏ ꯀꯩꯅꯣ꯫ ꯑꯩꯉꯣꯟꯗꯩ ꯍꯦꯟꯅ ꯄꯛꯄ ꯃꯤ ꯂꯩꯄꯣꯠꯇꯦ꯫" ꯅꯣꯛꯄ ꯍꯣ ꯉꯥꯡꯕ ꯍꯣ ꯑꯃꯨꯛꯇ ꯑꯣꯏꯕ ꯖꯦꯔꯣꯛꯁ ꯇꯧꯔꯤꯕꯗꯨ ꯃꯤꯅꯤꯠ 2ꯗ ꯆꯦ ꯑꯅꯤ ꯑꯍꯨꯝꯇꯪ ꯇꯧꯔꯤ ꯍꯥꯏꯕꯃꯛ ꯌꯥꯏ꯫ ꯈꯥꯕꯗꯤ ꯇꯥꯅꯤꯡꯗꯕꯅ ꯐꯩꯅ ꯐꯩꯅ ꯌꯦꯡꯉꯤ꯫ ꯃꯨꯔꯨꯝ ꯃꯨꯔꯨꯝꯁꯨ ꯁꯣꯜꯂꯤ꯫ "ꯏꯁ, ꯏꯁ, ꯂꯩꯔꯝꯃꯔꯣꯏ ꯅꯉꯣꯟꯗ ꯍꯦꯟꯅ ꯄꯛꯇꯕ ꯃꯤ꯫ ꯁꯛꯇꯥꯃꯛꯅꯤ ꯁꯥꯕ ꯂꯣꯏꯔꯕ ꯅꯨꯄꯤ ꯍꯦꯛ ꯃꯥꯟꯈꯩ꯫ ꯃꯇꯠ ꯃꯇꯥꯁꯤꯒ ꯀꯧꯖꯦꯡꯃꯨꯛ ꯆꯥꯎꯈ꯭ꯔꯦ꯫ ꯁꯝꯕꯨꯜꯁꯤꯅ ꯀꯤꯕꯨ ꯀꯤ꯫ ꯑꯃꯨꯛꯇꯣꯏꯕ ꯀꯅꯥꯒꯤ ꯑꯇꯥ ꯑꯇꯨ ꯑꯋꯥꯠ ꯑꯄꯥ ꯑꯔꯦꯝ ꯑꯈꯥꯛ ꯄꯨꯝꯅꯃꯛ ꯄꯨꯟꯁꯤꯜꯂꯒ ꯄꯪꯅꯞ ꯅꯞꯁꯤꯜꯂꯒ ꯁꯥꯕ ꯅꯨꯄꯤ ꯍꯦꯛ ꯃꯥꯜꯂꯗꯅ꯫ ꯑꯉꯥꯡꯅꯤ ꯀꯥꯏꯅ ꯁꯛꯇꯥꯁꯤꯒꯕ꯫ ꯕꯨꯂꯦꯠꯀꯤ ꯏꯟꯖꯤꯟ ꯍꯧꯅ ꯉꯪꯕ ꯑꯃꯒꯤ ꯃꯈꯣꯜ ꯌꯥꯝ ꯅꯛꯅ ꯃꯈꯣꯏꯅ ꯂꯩꯔꯤꯕ ꯑꯗꯨꯒꯤ ꯃꯥꯡ ꯑꯣꯏꯔꯞꯅ ꯈꯥꯝꯕꯒꯤ ꯃꯈꯣꯜ ꯇꯥꯏ꯫ ꯈꯥꯕ ꯃꯤꯠ ꯈꯖꯤꯛ ꯌꯨꯡꯈꯠꯂꯒ ꯌꯦꯡꯉꯤ꯫ ꯄꯨꯛꯅꯤꯡꯕꯨꯗꯤ ꯆꯪꯕ ꯅꯠꯇꯦ꯫ ꯈꯪꯍꯧꯗꯦ, ꯅꯨꯄꯤꯗꯨ ꯖꯦꯔꯣꯛꯁ ꯇꯧꯔꯝꯕꯗꯨ ꯇꯣꯛꯊꯣꯛꯂꯒ ꯆꯦꯟꯊꯣꯛꯈꯤ꯫ ꯌꯥꯝ ꯌꯥꯡꯅ꯫ ꯈꯥꯕ ꯃꯆꯤꯟ ꯄꯨꯂꯞ ꯆꯞꯁꯤꯜꯂꯒ ꯑꯃꯨꯛ ꯍꯥꯟꯅꯒꯤ ꯐꯤꯕꯝꯗ ꯂꯩꯈꯤ꯫ ꯃꯄꯥꯜꯗꯒꯤ ꯅꯨꯄꯥꯒꯤ ꯈꯣꯟꯖꯦꯜ ꯑꯃꯒ ꯅꯨꯄꯤ ꯑꯃꯒ ꯃꯔꯩ ꯌꯦꯠꯅꯕꯒꯤ ꯈꯣꯟꯖꯦꯜ ꯇꯥꯔꯛꯏ꯫ "ꯌꯥꯗꯕ ꯌꯥꯔꯣꯏꯕ꯫" "ꯌꯥꯔꯣꯏ꯫" "ꯌꯥꯗꯕ ꯌꯥꯔꯣꯏ ꯍꯥꯏꯕꯅꯦ꯫" "ꯌꯥꯔꯣꯏ ꯍꯥꯏꯕꯅꯦ꯫" "ꯌꯥꯔꯣꯏꯕ꯫" "ꯌꯥꯎ꯫" "ꯇꯥꯅꯤꯡꯗꯦ꯫" "ꯅꯪ꯫" ꯈꯣꯟꯖꯦꯜꯗꯨ ꯋꯥꯡꯈꯠꯅꯕ ꯑꯗꯨꯗ ꯈꯥꯕ ꯃꯄꯥꯜꯗ ꯊꯣꯛꯀꯦꯅ ꯃꯥꯅ ꯂꯩꯔꯤꯕ ꯐꯤꯕꯝꯗꯨꯗꯒꯤ ꯂꯦꯡꯒꯦ ꯇꯧꯕꯒ ꯅꯨꯄꯤꯗꯨ ꯁꯞꯇ꯭ꯔ ꯑꯃꯒ ꯂꯣꯏꯅꯅ ꯆꯦꯟꯁꯤꯜꯂꯒ ꯈꯥꯕꯒꯤ ꯆꯦ ꯃꯄꯨꯜꯗꯨ ꯄꯥꯏꯈꯠꯂꯒ ꯖꯦꯔꯣꯛꯁ ꯇꯧꯕꯗꯨ ꯃꯈꯥ ꯆꯠꯊꯒꯦ ꯇꯧꯏ꯫ ꯑꯗꯨꯝꯅ ꯇꯧꯔꯤꯉꯩ ꯃꯁꯥ ꯌꯥꯝꯅ ꯅꯥꯟꯕ, ꯐꯤꯖꯦꯠ ꯁꯥꯊꯤꯅ ꯀꯦꯕ ꯅꯨꯄꯥ ꯑꯃꯁꯨ ꯄꯥꯏꯁꯤꯜꯂꯒ ꯍꯦꯛꯇ ꯈꯣꯟꯖꯥꯎ ꯊꯥꯗꯔꯛꯏ꯫ "ꯇꯔꯨꯕꯤ, ꯅꯪ ꯑꯩꯅ ꯍꯥꯏꯔꯤꯁꯤ ꯌꯥꯔꯣꯏꯗ꯭ꯔꯥ, ꯍꯥ?" ꯉꯁꯥꯏꯗꯒꯤ ꯈꯥꯕꯅ ꯍꯩꯅꯗ꯭ꯔꯤꯕ ꯅꯨꯄꯤ ꯃꯆꯥ ꯑꯁꯤ ꯇꯔꯨꯕꯤꯅꯤ꯫ ꯅꯨꯄꯥ ꯑꯁꯤꯅ ꯈꯣꯟ ꯋꯥꯡꯈꯠꯅ ꯍꯪꯂꯛꯂꯤ ꯃꯇꯤꯛ ꯃꯥꯁꯨ ꯑꯗꯨꯝ ꯋꯥꯡꯈꯠꯅ ꯈꯨꯝꯃꯤ꯫ "ꯌꯥꯔꯣꯏ ꯍꯥꯏꯗꯨꯗꯤ ꯀꯔꯤꯅꯣꯍꯦ?" "ꯌꯥꯗꯕ ꯌꯥꯔꯣꯏꯅꯦ꯫" "ꯗꯥ ꯊꯋꯥꯏ, ꯌꯥꯔꯣꯏꯕ꯫" "ꯑꯣ, ꯑꯗꯨ ꯑꯣꯏꯔꯗꯤ꯫" ꯑꯁꯤ ꯍꯥꯏꯔꯒ ꯇꯔꯨꯕꯤꯅ ꯄꯨꯂꯞ ꯄꯥꯏꯔꯤꯕ ꯈꯥꯕꯒꯤ ꯆꯦ ꯃꯄꯨꯜꯁꯤꯡ ꯑꯗꯨ ꯕꯥꯛ ꯂꯥꯎꯅ ꯀꯟꯊꯠꯂꯤ꯫ ꯆꯦ ꯃꯄꯨꯜ ꯑꯗꯨ ꯄꯨꯝꯆꯥꯏ ꯆꯥꯏꯅ ꯂꯩꯃꯥꯏꯗ ꯁꯤꯟꯕ ꯊꯨꯡꯅ ꯂꯩꯈ꯭ꯔꯦ꯫ ꯃꯔꯩ ꯌꯦꯠꯅꯔꯤꯕ ꯑꯅꯤꯃꯛ ꯈꯥꯕꯅ ꯃꯁꯛ ꯈꯪꯕ ꯉꯥꯛꯇꯅꯤ꯫ ꯊꯋꯥꯏ ꯁꯅꯥ ꯑꯁꯤꯅ ꯀꯥ ꯍꯦꯟꯗꯣꯛꯅ ꯈꯪꯏ꯫ ꯃꯥꯒꯤ ꯆꯦ ꯃꯌꯥꯝ ꯑꯗꯨ ꯆꯥꯏꯔꯕ ꯑꯗꯨꯗꯗꯤ ꯇꯨꯃꯤꯟꯅ ꯂꯩꯕ ꯉꯝꯗ꯭ꯔꯗꯨꯅ ꯊꯋꯥꯏ ꯁꯅꯥꯒꯤ ꯐꯨꯔꯤꯠꯇꯨ ꯉꯛꯁꯝꯗ ꯍꯦꯛꯇ ꯇꯨꯡꯂꯣꯝꯗꯒꯤ ꯇꯥꯞ ꯂꯥꯛꯇꯨꯅ ꯆꯤꯡꯏ꯫ ꯏꯈꯪ ꯈꯪꯍꯧꯗꯅ ꯆꯤꯡꯂꯛꯄ ꯑꯗꯨꯗ ꯊꯋꯥꯏ ꯁꯅꯥꯗꯨ ꯂꯣꯡꯂꯞ ꯇꯨꯡꯍꯜꯂꯤ꯫ ꯈꯣꯡꯐꯝ ꯆꯥꯗ꯭ꯔꯤꯉꯩꯗꯨꯗ ꯈꯥꯕꯅ ꯑꯃꯨꯛ ꯁꯥꯐꯨ ꯑꯃꯒ ꯂꯣꯏꯅꯅ ꯊꯥꯗꯣꯔꯛꯄꯗꯨꯗ ꯊꯋꯥꯏ ꯁꯅꯥꯗꯨ ꯐꯛꯂꯥꯡꯗ ꯒꯛ ꯌꯩꯁꯤꯜꯂꯤ꯫ ꯗꯨꯀꯥꯟ ꯃꯅꯨꯡꯁꯤ ꯆꯥꯎꯕꯒꯤ ꯃꯈꯣꯏ ꯑꯍꯨꯝꯅ ꯂꯥꯟ ꯇꯧꯔꯤꯕꯗꯨ ꯊꯣꯏꯅ ꯀꯥꯏꯕ ꯑꯣꯏꯗ꯭ꯔꯤꯕꯅꯤ꯫ ꯀꯔꯤꯒꯨꯝꯕ ꯄꯤꯛꯂꯝꯃꯗꯤ ꯄꯣꯠ ꯆꯩꯁꯤꯡ ꯑꯗꯨ ꯂꯣꯏꯅ ꯆꯥꯏꯒꯗꯧꯔꯤꯕꯅꯤ꯫ ꯈꯥꯕꯅ, "ꯅꯣꯏ ꯑꯅꯤ ꯈꯠꯅꯔꯒ ꯑꯩꯒꯤ ꯆꯦꯗ ꯇꯥꯏꯅꯕ ꯌꯥꯕ꯭ꯔꯣ, ꯍꯥ?" ꯊꯋꯥꯏ ꯁꯅꯥꯗꯨꯁꯨ ꯅꯥꯔꯕꯁꯨ ꯁꯛ ꯇꯥꯈꯠꯅ ꯍꯧꯒꯠꯂꯒ ꯃꯨꯛꯂꯒ ꯈꯨꯝꯂꯛꯏ꯫ "ꯑꯣꯏ, ꯈꯥꯕ ꯍꯥꯏꯕ ꯂꯋꯥꯏ ꯃꯆꯥ, ꯇꯥꯏꯅꯔꯗꯤ ꯇꯥꯏꯅꯔꯦ, ꯅꯪ ꯀꯩꯗꯧꯒꯦ ꯍꯥꯏꯕꯅꯣ? ꯅꯊꯧ ꯅꯠꯇꯦ ꯃꯗꯨ꯫" "ꯑꯩꯒꯤ ꯏꯔꯤꯜ ꯁꯣꯛꯂꯒ ꯅꯊꯧ ꯅꯠꯇꯦꯗꯤ ꯀꯩꯅꯣ? ꯅꯋꯥ ꯂꯧꯗꯦ, ꯆꯠꯂꯣ ꯍꯟꯗꯣ꯫ ꯅꯈꯧꯔꯤꯗꯨ ꯊꯠꯄ ꯁꯣꯏꯔꯣꯏꯍꯦ꯫" ꯈꯥꯕꯁꯨ ꯃꯨꯛꯂꯞ ꯆꯪꯁꯤꯜꯂꯛꯏ꯫ ꯃꯥꯅ ꯉꯁꯥꯏ ꯎꯞꯂꯛꯈꯤꯕ ꯁꯟꯒ꯭ꯂꯥꯁ ꯑꯗꯨꯁꯨ ꯐꯨꯔꯤꯠ ꯉꯛꯁꯝꯒꯤ ꯊꯕꯥꯛ ꯇꯥꯔꯛꯄ ꯑꯗꯨꯋꯥꯏꯗ ꯌꯥꯟꯁꯤꯜꯂꯤ꯫ ꯈꯨꯠꯁꯥ 10 ꯑꯗꯨꯁꯨ ꯄꯨꯂꯞ ꯀꯣꯠꯁꯤꯟꯅꯔꯒ ꯊꯦꯛꯇꯣꯔꯞ ꯇꯧꯅ ꯌꯥꯝ ꯍꯥꯎꯇꯅ ꯊꯋꯥꯏ ꯁꯅꯥꯕꯨ ꯌꯦꯡꯉꯒ ꯍꯥꯏꯔꯛꯏ, "ꯑꯩꯒꯤ ꯂꯩꯀꯥꯏꯁꯤꯗ ꯅꯪꯅ ꯑꯐꯥꯎ ꯁꯥꯔꯤꯁꯤ ꯍꯥꯠꯇꯣꯛꯄꯤꯔꯣ, ꯍꯥ? ꯅꯪ ꯑꯩꯅ ꯐꯨꯒꯦꯅ ꯉꯥꯏꯔꯤꯁꯤ ꯀꯨꯏꯔꯕꯅꯤ꯫ ꯂꯩꯁꯦꯝꯕꯒꯤ ꯃꯥꯏ ꯌꯦꯡꯂꯒ ꯐꯨꯕꯤꯗꯕꯅꯤ꯫" "ꯑꯦ, ꯅꯪꯅ ꯀꯩꯗꯧꯗꯣꯏꯕ, ꯍꯥ? ꯁꯛꯇꯥ ꯅꯪꯅꯕꯨ?" "ꯑꯣ, ꯑꯗꯨ ꯑꯣꯏꯔꯦ ꯅꯪ ꯅꯆꯨꯕꯥ ꯀꯥꯏꯕ ꯇꯥꯔꯦꯗꯅ꯫" ꯍꯥꯏꯈꯤꯕꯒ ꯈꯨꯠꯀ ꯊꯥꯎꯃꯨ ꯅꯥꯎꯃꯨ ꯍꯦꯛꯇ ꯑꯣꯏ꯫ ꯊꯋꯥꯏ ꯁꯅꯥꯒꯤ ꯆꯨꯕꯥꯗ ꯆꯣꯞ ꯊꯣꯝꯖꯤꯜꯂꯛꯏ꯫ ꯊꯋꯥꯏ ꯁꯅꯥ ꯇꯔꯪ ꯉꯥꯏꯍꯥꯛ ꯆꯠꯂꯤ꯫ ꯃꯥꯅ ꯋꯥꯈꯜ ꯇꯥꯔꯛꯄꯗ ꯐꯖꯇꯣꯟꯅ ꯆꯤꯡꯂꯒ ꯄꯨꯊꯣꯛꯈꯤ꯫ ꯐꯖꯇꯣꯟꯅ, "ꯑꯁ, ꯀꯗꯥꯏꯗꯒꯤ ꯍꯣꯠꯆꯤꯜꯂꯒ ꯑꯁꯤ ꯈꯠꯅꯩꯅꯣ? ꯂꯥꯎ ꯂꯥꯎ, ꯆꯠꯁꯤ꯫ ꯅꯃꯥꯏ ꯀꯥꯏꯗ꯭ꯔꯤꯉꯩꯗꯅꯦ ꯑꯣꯟꯁꯤꯟꯅꯔꯨꯅꯨ꯫ ꯃꯤꯍꯨꯟ ꯌꯥꯝ ꯐꯠꯇꯕꯅꯤ꯫" ꯊꯋꯥꯏ ꯁꯅꯥꯁꯨ ꯆꯩꯅꯥꯈꯣꯜꯗꯨ ꯀꯟꯃꯟꯕꯩꯔꯥ ꯆꯤꯡꯂꯤꯗꯨ ꯌꯥꯔꯒ ꯊꯣꯛꯈ꯭ꯔꯦ꯫ ꯈꯥꯕ ꯐꯤꯕꯝ ꯁꯦꯝꯂꯒ ꯑꯣꯟꯁꯤꯜꯂꯛꯄꯗ ꯇꯔꯨꯕꯤꯗꯨ ꯃꯈ꯭ꯋꯥꯡ ꯃꯦꯠꯂꯒ ꯁꯥꯎꯔꯞꯅ ꯍꯥꯏꯔꯛꯏ, "ꯅꯪꯗꯤ ꯑꯩ ꯅꯨꯄꯥ ꯀꯩꯗꯧꯕꯩ ꯐꯨꯔꯤꯕ?" "ꯑꯦ, ꯅꯪ ꯃꯧꯔꯣ?" "ꯅꯣꯏ ꯅꯄꯥꯅ ꯑꯩ ꯃꯧꯅꯤ ꯍꯥꯏꯕ꯭ꯔꯥ?" "ꯍꯣꯏ, ꯍꯥꯏ꯫" "ꯀꯩꯅꯣ? ꯊꯥꯖꯤꯟꯅ ꯅꯥꯕ!" ꯈꯨꯠꯇꯨ ꯐꯠ ꯊꯥꯡꯒꯠꯂꯤ꯫ ꯑꯗꯨꯕꯨ ꯇꯔꯨꯕꯤꯅ ꯍꯥꯟꯅ ꯐꯛ ꯂꯥꯎꯅ ꯀꯥꯎꯁꯤꯜꯂꯛꯏ꯫ "ꯑꯌꯣ ꯏꯃꯥ!" ꯈꯥꯕꯗꯨ ꯆꯞꯁꯤꯜꯂꯒ ꯃꯤꯠ ꯅꯥ ꯎꯏꯁꯤꯜꯂꯒ ꯂꯩꯈ꯭ꯔꯦ꯫ ꯇꯔꯨꯕꯤꯗꯤ ꯊꯋꯥꯏ ꯁꯅꯥꯅ ꯆꯈꯥꯏꯔꯝꯕꯗꯨ ꯁꯥꯎꯅ ꯁꯥꯎꯅ ꯕ꯭ꯔꯪ ꯕ꯭ꯔꯪ ꯀꯜꯂꯒ ꯂꯧꯈꯠꯂꯤ꯫ ꯈꯣꯝꯒꯠꯄ ꯍꯦꯛ ꯂꯣꯏꯕꯒ ꯍꯧꯒꯠꯂꯛꯏ꯫ ꯃꯗꯨꯒ ꯃꯄꯥ ꯆꯥꯅꯅ ꯈꯥꯕꯅ ꯇꯔꯨꯕꯤꯒꯤ ꯈꯧꯔꯤꯗꯨ ꯇꯥꯞ ꯃꯦꯠꯂꯛꯏ, ꯈꯨꯠ ꯌꯦꯠꯇꯨꯅ꯫ ꯇꯟꯖꯥ ꯆꯥꯅ ꯆꯤꯡꯂꯦꯝꯕꯗꯨ ꯐꯠ ꯆꯪꯂꯛꯏ꯫ "ꯈꯥꯕ, ꯍꯩ, ꯊꯥꯗꯣꯛꯎꯅꯦ! ꯑꯁꯤ ꯇꯧꯔꯝꯃꯅꯤꯁꯤ ꯈꯪꯂꯕꯅꯤ꯫ ꯑꯩꯈꯣꯏꯒꯤꯁꯤꯅ ꯃꯔꯣꯟ ꯑꯃ꯫ ꯈꯥꯕ, ꯅꯪꯁꯨ ꯑꯁꯤꯒꯤ ꯃꯇꯧ ꯈꯪꯗꯕꯗꯧꯅ ꯇꯧꯔꯅꯨ꯫ ꯀꯔꯤꯅꯣꯅꯦ?" "ꯇꯥꯃꯣ, ꯑꯁꯤ ꯃꯤ ꯌꯥꯝ ꯎꯁꯤꯠꯇꯦ꯫ ꯑꯩ ꯆꯠꯂꯒꯦ꯫ ꯇꯨ, ꯆꯦꯒꯁꯤ ꯂꯣꯏ ꯃꯣꯠꯂꯦ꯫" ꯆꯤꯡꯂꯦꯝꯕꯁꯨ ꯎꯔꯦ꯫ ꯇꯔꯨꯕꯤꯅ ꯐꯠ ꯍꯦꯛꯇ ꯊꯝꯃꯤ ꯁꯥꯐꯨ ꯀꯟꯅ ꯆꯦꯕꯥꯡ ꯑꯗꯨ, ꯑꯗꯨꯒ ꯈꯥꯕꯗꯒꯤ ꯍꯥꯟꯅ ꯐꯦꯠ ꯂꯥꯎꯔꯒ ꯊꯣꯛꯈꯤ꯫ ꯆꯤꯡꯂꯦꯝꯕꯅ, "ꯈꯥꯕ, ꯃꯁꯤ ꯃꯉꯥꯎ ꯊꯤꯃꯟꯗꯅ ꯉꯥꯡꯅꯕ ꯋꯥꯔꯦ꯫ ꯐꯝꯃꯨ ꯉꯥꯏꯍꯥꯛꯇ, ꯁꯥꯎꯔꯅꯨ꯫ ꯇꯥꯃꯣꯒꯤ ꯃꯥꯏ ꯌꯦꯡꯂꯒꯀꯣ꯫" ꯈꯥꯕꯁꯨ ꯆꯤꯡꯂꯦꯝꯕꯅ ꯊꯦꯝꯂꯛꯄ ꯑꯗꯨꯗ ꯑꯁꯥꯎ ꯑꯗꯨ ꯐꯥꯊꯔꯒ ꯇꯞꯅ ꯐꯝꯂꯝꯃꯤ꯫